ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯋꯥꯈꯜ ꯄꯤꯛꯄꯤ ꯊꯦꯝꯕꯤ꯫ ꯋꯥꯔꯤ ꯑꯁꯤꯕꯨ ꯏꯕꯤꯔꯛꯄꯤꯅ ꯄꯦꯄꯦ ꯊꯣꯛꯆꯣꯝ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝꯅꯤ, ꯑꯄꯤꯛꯄ ꯈꯨꯟ ꯃꯆꯥ ꯑꯃꯗ ꯊꯦꯝꯕꯤ ꯀꯧꯕꯤ ꯍꯩꯄꯥ ꯌꯥꯝꯅ ꯁꯤꯡꯕꯤ ꯂꯩꯁꯥꯕꯤ ꯑꯃ ꯂꯩꯔꯝꯃꯤ꯫ ꯃꯍꯥꯛ ꯃꯤꯅ ꯉꯥꯡꯕ ꯁꯛꯄ ꯋꯥ ꯀꯌꯥ ꯇꯥꯗꯦ꯫ ꯃꯍꯥꯛꯅ ꯇꯧꯔꯤꯕ ꯑꯗꯨꯅ ꯆꯨꯝꯃꯤ ꯍꯥꯏꯅ ꯆꯠꯄ ꯃꯤꯗꯥꯅꯤ꯫ ꯃꯥꯒꯤ ꯃꯇꯧꯁꯤꯗ ꯃꯄꯥ ꯃꯃꯥ ꯃꯕꯨꯡꯁꯤꯡꯅ ꯐꯅ ꯉꯥꯡ ꯆꯩꯔꯕꯁꯨ ꯃꯍꯥꯛ ꯅꯥꯆꯨꯡꯗꯦ꯫ ꯊꯣꯏꯅ ꯑꯗꯨꯝ ꯃꯥꯅ ꯍꯦꯟꯅ ꯃꯈꯣꯏꯗ ꯑꯕꯣꯛ ꯁꯥꯗꯨꯅ ꯇꯥꯛꯁꯤꯜꯂꯤ꯫ ꯑꯉꯟꯕ ꯑꯌꯨꯛꯀꯤ ꯃꯇꯝꯅꯤ꯫ ꯊꯦꯝꯕꯤꯗꯨ ꯍꯀꯥꯝ ꯋꯥ ꯋꯥ ꯆꯟꯗꯨꯅ ꯊꯣꯔꯛꯂꯒ ꯃꯅꯝꯃ ꯑꯍꯟ ꯁꯅꯥꯇꯣꯝꯕꯤꯅ ꯇꯧꯔꯤꯕ ꯑꯗꯨ ꯌꯦꯡꯗꯨꯅ ꯃꯀꯣꯛ ꯑꯗꯨ ꯍꯣꯠꯂꯒ, "ꯑꯁ, ꯏꯅꯝꯃ, ꯋꯥꯏꯗꯣ ꯑꯗꯨꯃꯥꯏꯅ ꯇꯩꯔꯗꯤ ꯋꯥꯏ ꯇꯩꯕꯒꯤ ꯃꯃꯤꯒ ꯑꯃꯠꯇ ꯇꯥꯔꯔꯣꯏꯌꯦ꯫ ꯈꯔ ꯈꯨꯠꯇꯨꯅ ꯅꯝꯂꯒ ꯇꯩꯌꯣ꯫ ꯑꯗꯨ ꯑꯣꯏꯔꯗꯤ ꯃꯃꯤꯁꯨ ꯇꯥꯔꯅꯤ, ꯃꯤꯅ ꯌꯦꯡꯕꯁꯨ ꯍꯦꯛ ꯐꯖꯔꯅꯤꯗꯣ꯫ ꯃꯣꯏꯒꯤ ꯃꯧꯁꯦ ꯋꯥꯏ ꯇꯩꯕ ꯌꯥꯝꯅ ꯍꯩ ꯍꯥꯏꯅꯈꯤꯗꯣꯏꯅꯦ, ꯃꯁꯥ ꯌꯥꯝꯅ ꯅꯥꯜꯂꯤ ꯍꯥꯏꯗꯅ꯫" ꯁꯅꯥꯇꯣꯝꯕꯤ ꯉꯥꯡꯂꯤꯕ ꯑꯗꯨ ꯇꯥꯏ, ꯈꯨꯝꯕꯗꯤ ꯇꯧꯗꯦ, ꯋꯥꯈꯜꯗꯗꯤ ꯑꯁꯨꯝꯅ ꯈꯜꯂꯤ, "ꯋꯥꯏꯁꯤꯗ ꯃꯁꯤꯒꯤ ꯏꯕꯣꯛꯁꯦ ꯍꯧꯒꯠꯇ꯭ꯔꯤꯉꯩꯗ ꯇꯩꯖꯍꯧꯒꯦ ꯇꯧꯕꯅꯦꯕ, ꯍꯦꯛ ꯅꯪꯍꯧꯗꯦꯗ꯫" ꯊꯦꯝꯕꯤ ꯃꯅꯝꯃꯅ ꯀꯩꯁꯨ ꯈꯨꯝꯂꯛꯇ꯭ꯔꯕꯁꯨ ꯃꯍꯥꯛ ꯉꯥꯡꯕꯗꯤ ꯂꯦꯞꯇꯦ꯫ ꯃꯥꯒꯤ ꯊꯣꯛꯄ ꯑꯃꯅꯤ, ꯃꯤꯅ ꯇꯥꯅꯤꯡꯅꯤ ꯇꯥꯅꯤꯡꯂꯣꯏ ꯈꯪꯗ ꯍꯥꯏꯔꯤ꯫ "ꯏꯅꯝꯃ, ꯑꯩꯗꯤꯅꯦ, ꯅꯨꯄꯤꯅ ꯊꯕꯛ ꯑꯃ ꯇꯧꯕꯗ ꯃꯆꯨ ꯇꯥꯅ, ꯁꯤꯠ ꯅꯥꯟꯅ ꯇꯧꯕꯁꯦ ꯌꯥꯝ ꯄꯥꯝꯖꯩ꯫ ꯑꯗꯨꯅ ꯑꯩꯅ ꯉꯥꯡꯂꯤꯕꯁꯦ ꯏꯅꯝꯃꯕꯨ ꯍꯦꯟꯅ ꯐꯍꯟꯅꯤꯡꯕꯒꯤ ꯉꯥꯡꯂꯤꯅꯦ꯫ ꯑꯗꯨ ꯏꯅꯝꯃ, ꯏꯅꯝꯃ, ꯁꯣꯏꯔꯦ, ꯁꯣꯏꯔꯦ, ꯏꯁꯤꯡꯗꯣ ꯌꯥꯝꯅ ꯍꯩꯔꯒ ꯇꯩꯔꯗꯤ ꯊꯨꯅ ꯀꯪꯕ ꯉꯝꯂꯔꯣꯏꯌꯦ꯫ ꯈꯔ ꯀꯪꯅ ꯇꯩꯌꯨ ꯏꯅꯝꯃ꯫" ꯁꯅꯥꯇꯣꯝꯕꯤꯗꯣ ꯍꯟꯗꯛꯇꯤ ꯇꯨꯃꯤꯟꯅ ꯂꯩꯁꯟꯕ ꯉꯝꯗ꯭ꯔ ꯃꯥꯜꯂꯦ, ꯐꯠ ꯈꯨꯝꯂꯛꯏ꯫ "ꯌꯥꯔꯦ, ꯌꯥꯔꯦ, ꯏꯅꯝꯃꯅꯅꯦ ꯑꯗꯨꯝ ꯇꯧꯖꯔꯒꯦ꯫ ꯏꯆꯟꯅ ꯑꯃꯨꯛ ꯇꯥꯛꯇ꯭ꯔꯕꯁꯨ ꯅꯅꯝꯃ ꯑꯗꯨꯝ ꯈꯪꯂꯦ꯫ ꯑꯗꯨꯒꯤ ꯁꯔꯨꯛꯅꯦ, ꯅꯃꯥꯏ ꯅꯃꯤꯠꯀꯗꯣ ꯇꯥꯊꯣꯛꯆꯔꯨꯔꯣ꯫ ꯃꯤꯒ ꯂꯥꯛꯂꯗꯤ ꯌꯥꯍꯧꯔꯛꯄꯒꯤ ꯅꯁꯝ ꯅꯅꯥꯒ ꯐꯥꯕꯗꯣ ꯎꯕꯗꯅꯦ, ꯂꯥꯛꯂꯤꯕ ꯃꯤꯗꯣ ꯂꯣꯏꯅ ꯋꯥꯟꯊꯈꯤꯕ ꯇꯥꯔꯦ꯫ ꯑꯗꯒꯤ ꯅꯅꯝꯃꯁꯨꯅꯦ, ꯁꯨꯝ ꯁꯨꯝ ꯀꯩꯅꯣꯝꯃ ꯇꯧꯁꯤꯜꯂꯛꯑꯦ꯫ ꯌꯦꯡꯕ ꯌꯥꯝ ꯉꯝꯁꯤꯜꯂꯛꯇ꯭ꯔꯦ꯫ ꯃꯅꯤꯡꯗꯅꯦ ꯑꯃꯨꯛꯇ ꯆꯪꯉꯨꯆꯣ꯫ ꯍꯦꯔꯥ ꯏꯅꯝꯃ, ꯑꯩꯒꯤ ꯁꯝꯁꯦ ꯇꯨꯝ ꯍꯧꯒꯠꯂꯛꯇ ꯉꯥꯏꯔꯤꯕ ꯑꯣꯏꯕꯒꯤ ꯑꯗꯨ ꯈꯔ ꯐꯖꯕꯒꯤ ꯋꯥꯅꯤ꯫ ꯑꯩꯒꯤ ꯁꯛꯁꯤꯗꯤ ꯐꯖꯕꯅꯤꯗ꯫ ꯃꯤ ꯄꯥꯈꯪꯅꯒ ꯄꯨꯗ꯭ꯔꯨꯞ ꯄꯨꯗ꯭ꯔꯨꯞ ꯀꯦꯟꯅꯔꯤ ꯄꯣꯠꯅꯤ꯫ ꯇꯥꯟꯖꯥꯁꯤꯗ ꯏꯕꯣꯍꯜꯗꯨ ꯀꯣꯟꯊꯣꯡꯂꯣꯝꯗꯒꯤ ꯆꯪꯂꯛꯇꯨꯅ ꯃꯃꯧ ꯅꯨꯄꯤ ꯑꯍꯟꯒ ꯃꯆꯥ ꯅꯤꯉꯣꯜ ꯊꯦꯝꯕꯤꯒꯅ ꯁꯥꯟꯅꯔꯤꯕ ꯋꯥꯗꯨꯗ ꯌꯥꯎꯁꯤꯜꯂꯛꯏ꯫ ꯍꯩ ꯍꯩ, ꯑꯌꯨꯛꯁꯤꯗ ꯀꯔꯤ ꯋꯥꯔꯤꯅꯣꯅꯦ ꯅꯈꯣꯏ ꯑꯅꯤꯕꯨ? ꯌꯥꯝ ꯅꯨꯡꯉꯥꯏꯕ ꯋꯥꯔꯤ ꯃꯥꯜꯂꯤꯅꯦ꯫ ꯏꯄꯥꯁꯨ ꯈꯔ ꯌꯥꯎꯒꯦꯗꯅ꯫ ꯄꯥꯕ, ꯅꯆꯥ ꯅꯤꯉꯣꯜ ꯑꯁꯦ ꯐꯖꯩꯌꯦꯅ ꯍꯥꯏꯅꯔꯝꯃꯤꯅꯤ ꯏꯅꯝꯃꯒ ꯑꯩꯒꯅ, ꯅꯠꯇ꯭ꯔ ꯏꯅꯝꯃ? ꯁꯅꯥꯇꯣꯝꯕꯤ ꯈꯨꯝꯂꯛꯇꯦ꯫ ꯋꯥꯈꯜꯗ ꯊꯦꯝꯕꯤꯕꯨ ꯍꯥꯏꯐꯦꯠ ꯌꯦꯡꯗꯨꯅ ꯁꯨꯝꯅ ꯈꯜꯂꯤ꯫ ꯁꯛꯇꯥꯁꯤꯒ, ꯍꯥꯏꯗꯣꯔꯛꯂꯤꯕ ꯋꯥꯁꯤꯒ꯫ ꯏꯕꯣꯍꯜ ꯃꯆꯥꯒꯤ ꯋꯥꯍꯩꯁꯤꯗ ꯍꯧꯅ ꯅꯣꯛꯇꯨꯅ, "ꯐꯖꯩ, ꯐꯖꯩ꯫ ꯑꯗ ꯃꯌꯥꯝꯒꯤ ꯑꯕꯣꯛ ꯁꯥꯕꯗꯧ ꯈꯔ ꯂꯦꯞꯂꯕꯗꯤ ꯑꯃꯨꯛ ꯍꯦꯟꯅ ꯐꯖꯗꯧꯅꯤ꯫" ꯊꯦꯝꯕꯤꯗꯨ ꯃꯄꯥꯒꯤ ꯋꯥꯍꯩꯗ ꯁꯥꯎꯔꯞ ꯇꯧꯅ, "ꯄꯥꯕ, ꯅꯪ!" ꯏꯕꯣꯍꯜꯅ ꯃꯔꯛ ꯐꯠ ꯊꯠꯈ꯭ꯔꯦ꯫ "ꯍꯩ, ꯌꯥꯔꯦ, ꯌꯥꯔꯦ꯫ ꯅꯃꯥꯏ ꯅꯃꯤꯠꯇꯣ ꯑꯃꯨꯛꯇ ꯌꯥꯝ ꯊꯨꯅ ꯇꯥꯊꯣꯛꯂꯨꯆꯣ꯫ ꯑꯗꯨꯒ ꯅꯅꯝꯃ ꯑꯅꯤꯅ ꯇꯧꯔꯤꯕꯁꯦ ꯅꯪꯁꯨ ꯀꯩ ꯀꯩꯅꯣ ꯌꯥꯎꯁꯤꯜꯂꯨ ꯆꯪꯉꯨ꯫" ꯊꯦꯝꯕꯤ ꯁꯥꯎꯅ ꯍꯨꯠ ꯂꯩꯊꯣꯛꯂꯒ ꯆꯪꯈꯤ꯫ ꯃꯍꯥꯛꯅ ꯆꯪꯈ꯭ꯔꯕꯗ ꯏꯕꯣꯍꯜ ꯑꯃꯨꯛ ꯁꯅꯥꯇꯣꯝꯕꯤꯗ ꯑꯣꯟꯁꯤꯜꯂꯛꯂꯒ, "ꯏꯕꯦꯝꯃ, ꯅꯃꯥꯗꯤ ꯀꯩꯊꯦꯜ ꯆꯠꯈ꯭ꯔꯕ꯭ꯔꯥ?" "ꯍꯣꯏ ꯄꯥꯕ꯫" "ꯑꯗꯣ ꯉꯁꯤꯗꯤ ꯆꯥꯛꯇꯣ ꯉꯟꯅ ꯂꯣꯏꯁꯤꯟꯅꯕ ꯇꯧ꯫ ꯏꯄꯥ ꯃꯤꯒꯤ ꯂꯥꯟꯅ ꯊꯧꯔꯝ ꯑꯃ ꯆꯠꯀꯗꯧꯕ ꯂꯩꯀꯣ꯫" ꯑꯁꯤ ꯍꯥꯏꯗꯨꯅ ꯏꯕꯣꯍꯜ ꯏꯃꯨꯡꯂꯣꯝꯗ ꯆꯪꯈꯤ꯫ ꯁꯅꯥꯇꯣꯝꯕꯤꯁꯨ ꯃꯍꯥꯛꯀꯤ ꯊꯕꯛ ꯑꯗꯨ ꯃꯈꯥ ꯇꯥꯅ ꯑꯗꯨꯃꯛ ꯆꯠꯊꯍꯧꯔꯤ꯫ ꯑꯁꯨꯝꯅ ꯅꯣꯡꯃ ꯅꯤꯅꯤ ꯑꯃꯨꯛ ꯍꯧꯖꯤꯟꯈ꯭ꯔꯦ꯫ ꯈꯨꯟꯒꯤ ꯂꯩꯁꯥꯕꯤꯈꯩꯗꯨ ꯄꯨꯟꯅ ꯁꯤꯡꯖꯨ ꯆꯥꯅꯅꯕꯅꯤ ꯍꯥꯏꯗꯨꯅ ꯀꯟꯅ ꯂꯥꯛꯅꯔꯤ꯫ ꯃꯔꯛ ꯑꯁꯤꯗ ꯊꯦꯝꯕꯤꯁꯨ ꯀꯣꯏꯆꯦꯟ ꯆꯦꯟꯗꯨꯅ ꯌꯥꯎꯔꯤ꯫ ꯃꯌꯥꯝꯗꯨꯒꯤ ꯃꯔꯛꯇꯒꯤ ꯑꯃꯅ, "ꯊꯦꯝꯕꯤ, ꯃꯣꯔꯣꯛꯁꯦ ꯀꯌꯥꯝ ꯍꯥꯞꯁꯤꯒꯦ? ꯃꯌꯥꯝ, ꯃꯣꯔꯣꯛꯁꯦ ꯑꯗꯨꯝ ꯁꯥꯍꯜꯂꯁꯤꯔꯣ?" ꯃꯌꯥꯝꯗꯨꯅ ꯈꯨꯝꯕꯒ ꯅꯪꯍꯧꯕꯖꯥꯠ ꯅꯠꯇꯦ꯫ ꯊꯦꯝꯕꯤꯅ ꯍꯦꯛꯇ ꯇꯥꯞ ꯂꯥꯎꯅ ꯑꯣꯛꯈꯤ꯫ "ꯀꯩꯅꯣ? ꯁꯤꯡꯖꯨꯗꯕꯨ ꯃꯣꯔꯣꯛ ꯁꯥꯍꯟꯁꯤꯔꯥ ꯍꯥꯏꯗꯨꯕꯣ? ꯅꯪꯕꯨ ꯉꯥꯎꯔꯕꯣ ꯀꯩꯅꯣ? ꯁꯤꯡꯖꯨ ꯍꯥꯏꯁꯤꯗꯤꯅꯦ, ꯈꯔ ꯁꯥꯅ ꯆꯥꯕꯗꯨꯅꯤ ꯃꯌꯥꯝꯅ ꯄꯥꯝꯂꯤꯁꯦ꯫ ꯃꯤꯠꯇꯒꯤ ꯄꯤꯒ ꯆꯥꯔꯒ ꯆꯥꯕꯗꯣ, ꯑꯗꯨꯅꯦ ꯃꯤ ꯃꯍꯥꯎ ꯂꯩꯕ ꯍꯥꯏꯁꯦ꯫ ꯑꯗ ꯂꯩꯔꯤꯕ ꯃꯣꯔꯣꯛꯁꯤꯡꯗꯣ ꯑꯗꯨ ꯂꯣꯏꯅ ꯍꯥꯞꯆꯤꯜꯂꯣ꯫ ꯑꯩꯈꯣꯏ ꯃꯤꯁꯨ ꯌꯥꯝꯃꯤ, ꯁꯤꯡꯖꯨꯁꯨ ꯌꯥꯝ ꯌꯥꯝꯃꯤ꯫ ꯑꯗꯨꯅ ꯑꯗꯨꯏ ꯃꯣꯔꯣꯛꯇꯨꯗꯤ ꯀꯩꯁꯨ ꯁꯥꯔꯣꯏꯕ꯫ ꯑꯗꯨꯒꯅꯦ, ꯑꯗꯨ ꯍꯥꯞꯂꯕ ꯃꯇꯨꯡ, ꯇꯨ, ꯁꯤꯗ ꯂꯩꯔꯤꯕ ꯎ ꯃꯣꯔꯣꯛ ꯑꯉꯥꯟꯕꯁꯦ, ꯁꯤ ꯃꯉꯥ ꯑꯃꯨꯛꯀ ꯍꯥꯞꯆꯤꯜꯂꯣ꯫" ꯋꯥꯍꯩꯁꯤꯗ ꯃꯌꯥꯝ ꯃꯔꯛꯇꯨꯗꯒꯤ ꯑꯃꯅ ꯇꯍꯥ ꯇꯍꯥ ꯈꯨꯝꯂꯛꯑꯝꯃꯤ, "ꯀꯩꯅꯣ ꯊꯦꯝꯕꯤ? ꯑꯁꯤꯒꯤ ꯃꯣꯔꯣꯛꯁꯦ ꯑꯃꯨꯛ ꯍꯥꯞꯄꯒ ꯑꯗꯨꯒꯤ ꯃꯊꯛꯇꯨꯗ ꯎ ꯃꯣꯔꯣꯛꯁꯦ ꯑꯃꯨꯛ ꯍꯥꯞꯆꯤꯜꯂꯗꯤ ꯀꯃꯥꯏꯅ ꯆꯥꯕ ꯉꯝꯗꯧꯔꯤꯒꯦ?" "ꯅꯪꯅ ꯈꯪꯄꯣꯠ ꯅꯠꯇꯦꯍꯦ꯫ ꯑꯩꯅ ꯍꯥꯏꯁꯤꯗ ꯇꯧ꯫ ꯀꯌꯥꯝ ꯍꯥꯎꯅ ꯆꯥꯒꯦ ꯌꯦꯡꯉꯣ ꯃꯌꯥꯝꯁꯦ꯫" "ꯌꯥꯔꯣꯏ, ꯌꯥꯔꯣꯏ꯫ ꯊꯦꯝꯕꯤꯅ ꯐꯅ ꯍꯥꯏꯔꯁꯨꯅꯦ, ꯃꯣꯔꯣꯛꯇꯣ ꯂꯣꯏꯅ ꯍꯥꯞꯆꯤꯟꯕ ꯌꯥꯔꯣꯏꯀꯣ꯫ ꯍꯣꯔꯦꯟꯅꯦ, ꯁꯤꯡꯖꯨ ꯆꯥꯕ꯭ꯔꯥ ꯍꯥꯏꯕꯨ ꯑꯩꯈꯣꯏ ꯄꯨꯂꯞ ꯃꯅꯤꯡ ꯆꯦꯟꯕ ꯁꯣꯏꯔꯣꯏ ꯍꯥꯏꯁꯤꯅꯤ꯫ ꯃꯥꯒꯤ ꯋꯥꯁꯦ ꯇꯥꯔꯨꯅꯨꯀꯣ꯫ ꯊꯦꯝꯕꯤ, ꯅꯪꯅ ꯆꯥꯅꯤꯡꯂꯒꯅ ꯅꯪꯒꯤ ꯇꯣꯉꯥꯟꯅ ꯈꯥꯏꯗꯣꯛꯑꯒ ꯃꯣꯔꯣꯛꯁꯦ ꯅꯣꯏꯁꯤꯜꯂꯒ ꯆꯥꯎ꯫" ꯊꯦꯝꯕꯤ ꯍꯟꯗꯛꯇꯤ ꯐꯝꯂꯝꯕꯗꯒꯤ ꯐꯨꯛ ꯍꯧꯒꯠꯇꯨꯅ ꯁꯤꯡꯖꯨ ꯇꯣꯠꯅꯅꯕ ꯍꯣꯠꯅꯔꯤꯕꯗꯨꯒꯤ ꯃꯅꯥꯛꯇ ꯆꯪꯁꯤꯜꯂꯒ ꯗꯣꯛ ꯐꯝꯖꯤꯜꯂꯒ, "ꯄꯤꯔꯛꯎꯁꯦ! ꯅꯣꯏꯁꯦ ꯋꯥ ꯌꯥꯝꯅ ꯉꯥꯡꯅꯩ, ꯇꯟꯕ ꯑꯃ ꯌꯥꯎꯕ ꯑꯣꯏꯕ꯫ ꯅꯪꯅ ꯉꯝꯃꯣꯏ ꯍꯥꯏꯔꯒꯅꯅꯦ, ꯑꯩ ꯇꯧꯒꯦꯁꯦ ꯌꯦꯡꯉꯨ, ꯑꯩꯅ ꯇꯧꯕꯗꯤ ꯌꯦꯡꯉꯨ꯫ ꯉꯁꯤꯒꯤ ꯁꯤꯡꯖꯨꯒꯤ ꯃꯍꯥꯎꯁꯦ ꯉꯁꯤ ꯆꯥꯕꯗ ꯌꯥꯎꯔꯤꯕꯁꯤꯡꯁꯤꯒꯤ ꯃꯐꯝꯗꯅꯦ ꯀꯥꯎꯕ ꯍꯥꯏꯗꯣ ꯁꯨꯡꯉꯝ ꯉꯝꯂꯔꯣꯏꯗꯕꯅꯤ꯫" ꯑꯁꯤ ꯍꯥꯏꯗꯨꯅ ꯁꯤꯡꯖꯨ ꯇꯣꯠꯂꯤꯕ ꯄꯥꯇ꯭ꯔꯗꯨ ꯇꯥꯞ ꯃꯨꯜꯂꯒ ꯈꯥꯝꯇꯣꯛꯄꯒ ꯅꯪꯍꯧꯕꯖꯥꯠ ꯅꯠꯇꯦ꯫ ꯃꯣꯔꯣꯛꯁꯤꯡꯗꯨ ꯐꯠ ꯄꯥꯏꯈꯠꯂꯒ ꯊꯣꯛ ꯍꯥꯞꯆꯤꯟꯈꯤ꯫ ꯃꯌꯥꯝꯗꯨꯗꯤ ꯃꯗꯨ ꯎꯕꯗ ꯃꯇꯤꯟꯗꯨ ꯀꯨꯠ ꯀꯨꯠ ꯂꯥꯎꯅ ꯌꯣꯠꯊꯅꯩ꯫ ꯃꯌꯥꯝꯗꯨꯒꯤ ꯃꯔꯛꯇꯒꯤ ꯃꯣꯔꯣꯛ ꯀꯌꯥ ꯆꯥꯒꯟꯗꯕꯤ ꯃꯃꯥꯟꯅꯕꯤ ꯑꯃꯅ ꯅꯥꯁꯣꯟ ꯄꯤꯛꯅ ꯍꯥꯏꯔꯛꯂꯝꯃꯤ, "ꯑꯁ, ꯑꯩꯕꯨ ꯌꯨꯝꯗ ꯏꯃꯥ ꯃꯁꯥ ꯉꯝꯍꯧꯗꯦ ꯍꯥꯏꯔꯒ ꯍꯜꯍꯧꯕꯅ ꯐꯗꯧꯔꯤꯖꯥꯠꯂꯣ?" ꯑꯃꯨꯛꯁꯨ ꯃꯍꯥꯛꯄꯨ ꯅꯨꯡꯁꯤꯕ ꯈꯔ ꯋꯥꯠꯄ ꯃꯃꯥꯟꯅꯕꯤ ꯑꯅꯤꯅ ꯂꯣꯟꯅ ꯀꯅꯥꯁꯨ ꯇꯥꯍꯟꯗ ꯆꯤꯔꯣꯜꯂꯣꯏ ꯀꯔꯤꯋꯣꯏ ꯇꯞꯅ ꯋꯥꯔꯤ ꯁꯥꯟꯅꯔꯤ꯫ "ꯃꯁꯤꯒꯤ ꯊꯦꯝꯕꯤ ꯍꯥꯏꯕꯤꯁꯦ ꯑꯩꯗꯤ ꯅꯨꯡꯁꯤꯗꯕꯅ ꯅꯥꯔꯦ ꯑꯃꯨꯛꯇꯣꯏꯕ꯫ ꯌꯦꯡꯉꯨꯅꯦ, ꯃꯌꯥꯝꯁꯦ ꯃꯥꯅ ꯂꯣꯏꯅ ꯉꯝꯕꯒꯤ ꯃꯑꯣꯡꯅꯦꯕ꯫ ꯃꯥꯒꯤ ꯃꯈꯥꯗ ꯂꯣꯏꯅ ꯂꯩꯕꯒꯤ ꯃꯇꯧꯒ ꯇꯧꯔꯗꯅ꯫ ꯍꯩ ꯌꯥꯝ ꯁꯤꯡꯗ꯭ꯔꯣꯁꯦ?" ꯑꯃꯅ ꯅꯣꯛꯂꯒ, "ꯑꯗꯨꯅꯦ ꯍꯥꯏꯁꯦ꯫ ꯑꯩꯗꯤ ꯉꯁꯥꯏꯗꯒꯤ ꯃꯥꯒꯤ ꯃꯑꯣꯡꯁꯤꯗ ꯑꯩ ꯇꯔ ꯁꯨꯃꯥꯏꯅ ꯈꯜꯂꯤꯁꯦ ꯍꯥꯏꯔꯒ ꯅꯪꯁꯨ ꯑꯣꯏꯔꯝꯃꯤꯕ ꯑꯣꯏꯔꯦ꯫ ꯑꯩꯗꯤ ꯃꯥꯒꯤ ꯃꯁꯝ ꯑꯁꯤ ꯈꯨꯗꯥꯡꯁꯤꯗ ꯌꯦꯠꯂꯒ ꯍꯥꯏꯗꯠꯂꯁꯤꯔꯥ ꯍꯥꯏꯅ ꯐꯥꯎꯕ ꯈꯜꯂꯕꯅꯤ꯫" ꯇꯥꯟꯖꯥꯁꯤꯗ ꯊꯦꯝꯕꯤꯅ ꯀꯟꯇꯛꯅ ꯂꯥꯎꯈꯤꯕꯗꯣ ꯑꯃꯨꯛ ꯇꯥꯔꯛꯏ꯫ "ꯀꯩꯅꯣ? ꯑꯁ! ꯏꯁꯤꯡꯁꯦ ꯁꯤ ꯈꯛꯇ ꯄꯨꯊꯣꯔꯛꯄ꯭ꯔꯣ? ꯈꯔꯒ ꯌꯥꯝ ꯄꯨꯊꯣꯔꯛꯄ ꯉꯝꯗ꯭ꯔꯕꯕ? ꯁꯤꯒꯗ꯭ꯔꯕ ꯈꯖꯤꯛꯀ ꯌꯥꯝ ꯄꯨꯊꯣꯔꯛꯄꯗ?" "ꯇꯥꯏꯌꯦ! ꯀꯩꯅꯣ ꯑꯗꯨ ꯈꯪꯅ ꯍꯥꯏꯗ꯭ꯔꯁꯨ? ꯑꯩꯈꯣꯏꯅꯦ, ꯅꯥꯁꯦ ꯄꯪꯗꯤꯌꯦ꯫" ꯑꯃꯅ ꯑꯃꯨꯛ, "ꯄꯪꯗꯕ ꯅꯥꯁꯦ ꯅꯝꯗꯅ ꯄꯪꯍꯟꯕꯤꯗꯣꯔꯦ ꯑꯋꯣꯏꯕ꯫" ꯑꯁꯨꯝꯅ ꯅꯨꯃꯤꯠ ꯑꯁꯤꯃꯁꯨ ꯍꯧꯈꯤ꯫ ꯃꯊꯪꯒꯤ ꯅꯨꯃꯤꯠꯅꯤ꯫ ꯊꯦꯝꯕꯤꯗꯨ ꯑꯃꯨꯛꯁꯨ ꯃꯅꯝꯃ ꯑꯅꯤꯅ ꯇꯧꯔꯤꯕ ꯑꯗꯨ ꯎꯔꯒ ꯉꯥꯡꯕ ꯌꯥꯕ ꯉꯥꯡꯂꯦ꯫ "ꯏꯅꯝꯃ, ꯌꯨꯝꯒꯤ ꯃꯧ ꯍꯥꯏꯁꯤꯗꯤꯅꯦ, ꯈꯔꯁꯨ ꯂꯤꯔꯤ ꯈꯣꯏꯔꯤꯒꯗꯕꯅꯤ꯫ ꯑꯩꯒꯤ ꯇꯥꯆꯧ, ꯇꯌꯥꯏ, ꯃꯈꯣꯏ ꯑꯅꯤꯁꯦ ꯂꯩꯔꯝꯗ꯭ꯔꯗꯤ, ꯏꯅꯝꯃ, ꯅꯈꯣꯏ ꯑꯅꯤꯁꯦ ꯌꯨꯝ ꯄꯥꯟꯕꯒ ꯈꯪꯂꯝꯃꯣꯏꯕꯨ꯫ ꯇꯥꯆꯧ ꯇꯌꯥꯏꯁꯦ ꯅꯨꯄꯤ ꯃꯁꯛ ꯐꯖꯕ ꯈꯟꯕ ꯍꯩꯇꯕꯒꯤ ꯏꯅꯝꯃ ꯑꯅꯤꯅ ꯌꯨꯝꯁꯤꯗ ꯃꯧ ꯑꯣꯏꯅ ꯂꯩꯕ ꯐꯪꯖꯔꯤꯅꯤ꯫" ꯋꯥꯍꯩꯁꯤꯗ ꯃꯅꯝꯃ ꯍꯤꯌꯥꯏꯅꯨꯗꯨ ꯄꯤꯡ ꯂꯥꯎꯏ꯫ ꯈꯣꯟꯖꯦꯜꯗꯨ ꯀꯟꯇꯛꯅ ꯍꯥꯏꯔꯛꯏ, "ꯍꯣꯏꯅꯦꯍꯦ, ꯑꯗꯣ ꯑꯩꯈꯣꯏꯗꯤ ꯊꯤꯔꯕꯁꯨ ꯊꯤꯅ ꯅꯕꯨꯡ ꯑꯅꯤꯁꯦ ꯂꯩꯔꯦ꯫ ꯑꯗꯣ ꯁꯛ ꯐꯖꯕꯤ ꯏꯆꯟꯗꯤ ꯀꯩꯗꯧꯔꯕ? ꯆꯍꯤꯅ ꯑꯥ ꯌꯧꯔꯕ ꯐꯥꯎꯕ ꯌꯨꯝ ꯄꯥꯟ ꯈꯪꯗ꯭ꯔꯤꯁꯤꯅ ꯀꯔꯤꯒꯤ?" ꯁꯅꯥꯇꯣꯝꯕꯤꯅ ꯎꯁꯤꯠꯇꯅ ꯅꯣꯛꯂꯒ, "ꯑꯗꯨꯔꯣ ꯏꯅꯥꯎ, ꯃꯥꯒꯤ ꯍꯩ ꯌꯥꯝꯅ ꯁꯤꯡꯕ, ꯍꯤꯔꯝ ꯈꯨꯗꯤꯡ ꯂꯣꯏꯅ ꯈꯪꯕꯁꯤꯗꯅꯦ, ꯃꯥꯒ ꯆꯥꯟꯅꯕ ꯂꯝꯕꯥ ꯌꯥꯒꯗꯕ ꯅꯨꯄꯥ ꯂꯩꯔꯝꯂꯔꯣꯏ꯫ ꯅꯠꯇ꯭ꯔꯒ ꯅꯨꯄꯥꯁꯤꯡꯁꯨ ꯁꯤꯡꯕ ꯈꯔ ꯍꯦꯟꯒꯠꯄ ꯀꯩꯅꯣ? ꯁꯛ ꯐꯖꯔꯁꯨ ꯃꯁꯤꯒꯤ ꯅꯨꯄꯤ ꯑꯁꯤꯒꯗꯤ ꯂꯩꯃꯤꯟꯅꯖꯔꯔꯣꯏ ꯍꯥꯏꯅ ꯂꯩꯔꯝꯂꯅꯤ꯫ ꯍꯥꯏꯗꯤ ꯅꯨꯄꯥꯁꯤꯡꯗꯣ ꯏꯆꯟ ꯎꯕꯗ ꯂꯣꯏꯅ ꯍꯣꯠꯇꯅ ꯆꯦꯟꯅꯔꯝꯂꯅꯤꯕ꯫ ꯅꯨꯄꯥꯁꯤꯡꯗꯣ ꯆꯦꯟꯈꯤꯗꯅ ꯇꯥꯟꯅꯕ ꯐꯪꯍꯧꯗꯕꯒꯤꯅꯦ꯫" ꯊꯦꯝꯕꯤ ꯃꯅꯝꯃꯁꯤꯡꯒꯤ ꯋꯥꯗꯨ ꯇꯥꯔꯒ ꯁꯥꯎꯅ, "ꯏꯅꯝꯃ, ꯅꯣꯏꯒꯤꯁꯦ ꯑꯩꯕꯨ ꯑꯉꯥꯡꯅꯤ ꯀꯥꯏꯅ ꯃꯤ ꯎꯁꯤꯠꯇ꯭ꯔꯤꯔꯣ? ꯑꯗꯨꯕꯨꯗꯤ ꯈꯪꯉꯤꯗꯅ ꯌꯦꯡꯉꯣ꯫ ꯍꯣꯔꯦꯟ ꯇꯥꯆꯧ ꯇꯌꯥꯏ ꯍꯜꯂꯛꯂꯒ ꯑꯩꯅ ꯀꯩꯗꯧꯒꯦ ꯍꯥꯏꯗꯨ ꯌꯦꯡꯉꯣꯕ ꯅꯣꯏ꯫ ꯍꯧꯖꯤꯛ ꯑꯩꯅ ꯀꯩꯁꯨ ꯇꯧꯕꯤꯗ꯭ꯔꯁꯨꯅꯦ, ꯑꯩꯁꯦ ꯊꯦꯝꯕꯤꯅꯦ, ꯊꯦꯝꯕꯤ꯫ ꯊꯦꯝꯕꯤ ꯑꯩꯅ ꯀꯩꯗꯧꯕ ꯉꯝꯒꯦ ꯍꯥꯏꯗꯣ ꯈꯪꯍꯟꯒꯦꯕ ꯅꯣꯏ꯫" ꯑꯁꯤ ꯍꯥꯏꯗꯨꯅ ꯁꯥꯎꯅ ꯏꯃꯨꯡꯗ ꯆꯪꯈꯤ꯫ ꯃꯍꯥꯛꯅ ꯆꯪꯈꯤꯕ ꯑꯗꯨ ꯌꯦꯡꯂꯒ ꯍꯤꯌꯥꯏꯅꯨ ꯎꯁꯤꯠꯇꯅ ꯈꯣꯟꯖꯦꯜ ꯊꯣꯛꯅ ꯅꯣꯛꯂꯒ, "ꯀꯩꯗꯧꯗꯣꯏꯕ? ꯅꯕꯨꯡꯗ ꯑꯔꯥꯟꯕ ꯄꯥꯎ ꯀꯌꯥ ꯇꯝꯁꯤꯜꯂꯒ ꯐꯨꯍꯟꯒꯦ ꯍꯥꯏꯕ꯭ꯔꯣ?" ꯃꯇꯝꯗꯤ ꯑꯁꯨꯝ ꯑꯁꯨꯝ ꯆꯠꯈꯤ꯫ ꯅꯨꯃꯤꯠ ꯑꯁꯤꯒꯤ ꯅꯨꯃꯤꯗꯥꯡꯒꯤ ꯃꯇꯝꯅꯤ꯫ ꯊꯦꯝꯕꯤꯗꯨ ꯈꯣꯟꯖꯦꯜ ꯊꯣꯛꯅ ꯋꯥ ꯋꯥ ꯀꯞꯂꯤ꯫ ꯃꯇꯧ ꯑꯗꯨ ꯎꯕꯗ ꯃꯃꯥ ꯃꯄꯥ ꯑꯅꯤꯃꯛ ꯃꯆꯥꯒꯤ ꯅꯥꯀꯟ ꯅꯥꯀꯟꯗ ꯀꯣꯏꯅ ꯐꯝꯗꯨꯅ ꯃꯍꯥꯛꯅ ꯀꯞꯂꯤꯕ ꯑꯗꯨ ꯊꯦꯝꯖꯤꯟꯕꯤꯔꯤ꯫ ꯃꯃꯥ ꯄꯤꯁꯛꯇꯤ ꯃꯥꯒꯤ ꯃꯇꯧ ꯑꯗꯨ ꯌꯦꯡꯂꯒ, "ꯅꯨꯄꯥ, ꯅꯆꯥꯅꯨꯄꯤꯒꯤꯁꯤꯕꯨ ꯀꯅꯥꯅ ꯀꯩꯗꯧꯕꯤꯔꯛꯂꯒꯦ ꯍꯥꯏꯕ? ꯑꯩꯗꯤꯅꯦ, ꯑꯁ, ꯊꯦꯝꯕꯝꯒ ꯑꯃꯠꯇ ꯈꯪꯖꯤꯜꯂꯛꯇ꯭ꯔꯦ ꯍꯥꯏꯕ꯫" ꯏꯕꯣꯍꯜꯁꯨ ꯃꯀꯣꯛꯇꯨ ꯄꯥꯏꯔꯒ, "ꯑꯁ, ꯑꯩꯁꯨ ꯈꯪꯗꯦꯅꯦ, ꯀꯔꯤꯒꯤ ꯀꯞꯂꯤꯕꯅꯣ ꯍꯥꯏꯌꯨ ꯍꯥꯏꯁꯨ ꯍꯦꯛ ꯍꯥꯏꯌꯨ ꯃꯌꯥꯗꯤ ꯃꯥꯅ ꯇꯧꯔꯤꯕ ꯑꯃ꯫ ꯃꯧꯁꯤꯡꯗ ꯑꯃꯨꯛꯇ ꯍꯪꯁꯤꯔꯣ?" ꯁꯣꯝꯗꯁꯨ ꯍꯤꯌꯥꯏꯅꯦꯗꯨ ꯁꯅꯥꯇꯣꯝꯕꯤꯒꯤ ꯃꯅꯥꯛꯇ ꯂꯥꯛꯇꯨꯅ, "ꯏꯆꯦ, ꯏꯆꯟꯅ ꯀꯞꯂꯤꯁꯤꯕꯨ ꯑꯋꯣꯏꯕꯒꯤꯔꯣ ꯅꯠꯇ꯭ꯔꯒ ꯃꯇꯥꯠꯂꯣ? ꯉꯁꯥꯏ ꯃꯥꯅ ꯍꯥꯏꯈꯤꯕꯗꯣ, ꯑꯩꯈꯣꯏ ꯇꯥꯆꯧ ꯇꯌꯥꯏ ꯍꯜꯂꯛꯂꯒ ꯀꯩꯗꯧꯏ ꯌꯦꯡꯉꯨꯒ ꯍꯥꯏꯈꯤꯕꯗꯣ, ꯑꯗꯨꯒꯤ ꯊꯑꯣꯏꯅ ꯇꯧꯔꯤꯖꯥꯠꯂꯣ?" "ꯈꯪꯗꯦꯗ꯫ ꯑꯗꯣ ꯃꯁꯤꯒꯤ ꯑꯉꯥꯡꯁꯦ ꯌꯥꯝ ꯐꯔꯣꯏꯗꯧꯔꯤ꯫ ꯌꯨꯝꯁꯦ ꯃꯥ ꯑꯃ ꯂꯩꯔꯤꯈꯩꯗꯤꯅꯦ, ꯏꯪꯅ ꯆꯤꯛꯅ ꯂꯩꯕ ꯍꯥꯏꯕꯁꯦ ꯑꯣꯏꯊꯣꯛꯂꯔꯣꯏꯗꯕꯅꯤ꯫ ꯑꯩꯅꯦ, ꯍꯥꯟꯅ ꯅꯨꯡꯁꯤꯔꯝꯂꯕꯁꯨꯅꯦ, ꯍꯧꯖꯤꯛꯇꯤ ꯑꯩ ꯈꯥꯔꯦꯀꯣ, ꯑꯩ ꯍꯥꯏꯔꯤꯁꯤꯅꯤ꯫ ꯅꯨꯡꯁꯤꯗꯕꯅ ꯂꯣꯏꯔꯦ ꯑꯋꯣꯏꯕ꯫ ꯃꯁꯤꯗꯅꯦ, ꯃꯌꯨꯝ ꯄꯥꯟꯈ꯭ꯔꯕꯗꯤ ꯐꯗꯧꯕ, ꯋꯥꯏ ꯑꯃ ꯁꯪꯗꯧꯅꯤ꯫" ꯍꯤꯌꯥꯏꯅꯨꯅꯁꯨ, "ꯌꯥꯔꯣꯏꯌꯦ, ꯃꯌꯨꯝ ꯑꯁꯦ ꯄꯥꯛ ꯄꯥꯟꯈꯤꯔꯣꯏꯌꯦ꯫ ꯏꯃꯨꯡ ꯑꯁꯦ ꯑꯣꯠꯄ ꯌꯥꯕ ꯑꯣꯠꯈꯤꯅꯦꯕ꯫ ꯄꯥꯜꯂꯁꯨꯅꯦ, ꯅꯣꯡꯉꯥꯟꯕꯒ ꯑꯗꯨꯝ ꯍꯜꯂꯛꯀꯅꯤ, ꯆꯟꯅꯔꯣꯏꯌꯦ ꯃꯤꯒꯤ ꯃꯌꯨꯝꯗꯨꯗ꯫" ꯇꯥꯟꯖꯥꯁꯤꯗ ꯌꯨꯝꯒꯤ ꯊꯣꯡꯖꯥꯎꯗꯨ ꯗꯣꯛ ꯗꯣꯛ ꯍꯥꯏꯅ ꯊꯤꯜꯂꯛꯇꯨꯅ ꯅꯨꯄꯥ ꯑꯃꯒꯤ ꯈꯣꯟꯖꯦꯜꯗ ꯇꯥꯔꯛꯂꯝꯃꯤ꯫ "ꯏꯃꯥ! ꯕꯥꯕꯥ! ꯑꯩꯈꯣꯏ ꯍꯜꯂꯛꯑꯦ, ꯊꯣꯡꯁꯦ ꯑꯃꯨꯛꯇ ꯍꯥꯡꯉꯨ!" ꯍꯤꯌꯥꯏꯅꯨ ꯀꯧꯔꯤꯕ ꯑꯗꯨ ꯇꯥꯔꯦꯗꯨꯅ, "ꯏꯆꯦ, ꯑꯩ ꯊꯣꯡꯁꯦ ꯑꯃꯨꯛꯇ ꯍꯥꯡꯂꯨꯔꯒꯦ꯫" ꯑꯁꯤ ꯍꯥꯏꯔꯝꯗꯨꯅ ꯍꯤꯌꯥꯏꯅꯨꯗꯨ ꯊꯣꯔꯛꯇꯨꯅ ꯊꯣꯡꯗꯨ ꯍꯥꯡꯗꯣꯛꯀꯦ ꯍꯥꯏꯅ ꯆꯪꯁꯤꯜꯂꯛꯄꯒ, ꯉꯁꯥꯏꯗꯒꯤ ꯀꯞꯇꯨꯅ ꯂꯩꯔꯝꯕ ꯊꯦꯝꯕꯤꯅ ꯐ꯭ꯔꯪ ꯂꯥꯎꯅ ꯄꯥꯏꯁꯤꯜꯂꯛꯇꯨꯅ ꯊꯣꯡꯗꯨ ꯁꯠ ꯍꯥꯡꯉꯤ꯫ ꯍꯤꯌꯥꯏꯅꯨ ꯃꯇꯧ ꯑꯗꯨꯗ ꯄꯥꯈꯠꯈ꯭ꯔꯗꯨꯅ, "ꯍꯥꯏ, ꯀꯩꯅꯣꯅꯦꯍꯦ ꯏꯆꯦ ꯅꯪꯕꯣ? ꯇꯞꯅ ꯏꯪꯅ ꯆꯦꯜꯂꯛꯄ ꯌꯥꯗ꯭ꯔꯣ?" ꯇꯨꯡꯗꯒꯤ ꯃꯅꯦꯝ ꯄꯤꯁꯛꯅ ꯑꯣꯏꯅ ꯄꯥꯎꯈꯨꯝ ꯄꯤꯔꯛꯂꯤ꯫ "ꯍꯣ, ꯌꯥꯗꯦ, ꯌꯥꯗꯦ꯫ ꯉꯁꯥꯏꯗꯒꯤ ꯀꯞꯂꯤꯕꯗꯨꯅꯤ꯫ ꯃꯕꯨꯡꯁꯤꯡꯒꯤ ꯃꯈꯣꯜꯁꯦ ꯍꯦꯛ ꯇꯥꯕꯒ ꯀꯞꯂꯝꯕꯗꯣ, ꯆꯞ ꯂꯦꯞꯂꯒ ꯒ꯭ꯔꯣꯡ ꯍꯦꯛꯇ ꯄꯥꯏꯁꯤꯟꯈ꯭ꯔꯤꯕꯁꯤꯅꯤ꯫" ꯏꯕꯣꯍꯜꯅ, "ꯍꯧꯖꯤꯛꯇꯤ ꯃꯕꯨꯡ ꯑꯅꯤꯁꯦ ꯂꯥꯛꯂꯕꯅꯤꯅ ꯀꯞꯄꯒꯤ ꯃꯔꯝ ꯁꯣꯏꯗꯅ ꯈꯪꯂꯅꯤ꯫ ꯉꯁꯥꯏꯗꯒꯤ ꯍꯥꯏꯌꯨ ꯌꯥꯗꯕ ꯃꯈꯩ ꯂꯩꯔꯤꯕꯗꯣ ꯃꯕꯨꯡ ꯑꯅꯤꯁꯦ ꯉꯥꯏꯔꯤꯕꯅꯤ ꯃꯥ꯫" ꯍꯥꯏꯕꯒ ꯇꯧꯕꯒ ꯊꯦꯝꯕꯤꯗꯨ ꯃꯕꯨꯡ ꯌꯥꯏꯃꯒꯤ ꯃꯈꯨꯠꯇꯨ ꯇꯥꯞ ꯄꯥꯏꯔꯒ ꯃꯅꯝꯃ ꯍꯤꯌꯥꯏꯅꯨꯗ ꯈꯨꯗꯣꯝꯕꯤ ꯊꯤꯟꯗꯨꯅ ꯀꯞꯂꯤ ꯀꯞꯂꯤ, "ꯇꯌꯥꯏ, ꯏꯅꯝꯃꯅ ꯑꯩꯁꯦ ꯈꯪꯕ꯭ꯔꯥ?" ꯃꯆꯟꯒꯤ ꯃꯇꯧ ꯑꯗꯨꯗ ꯀꯩꯁꯨ ꯈꯪꯖꯗ꯭ꯔꯤꯕ ꯃꯌꯥꯝꯕ ꯑꯍꯜ ꯊꯧꯕꯅ ꯁꯠ ꯑꯁꯨꯝꯅ ꯍꯪꯂꯛꯏ, "ꯏꯆꯟꯗ ꯀꯩꯗꯧꯔꯤꯅꯣꯅꯦ?" ꯍꯤꯌꯥꯏꯅꯨ ꯁꯅꯥꯇꯣꯝꯕꯤꯗ ꯑꯣꯟꯁꯤꯟꯗꯨꯅ, "ꯏꯆꯦ, ꯀꯩꯅꯣ ꯃꯥꯒꯤꯁꯦ? ꯀꯩ ꯀꯩꯒ ꯍꯥꯏꯔꯛꯇꯣꯏꯔꯣ? ꯌꯥꯝ ꯉꯝꯗ꯭ꯔꯣ ꯃꯥꯏꯁꯦ?" ꯁꯣꯝꯗ ꯊꯦꯝꯕꯤꯁꯨ, "ꯇꯥꯆꯧ, ꯇꯌꯥꯏ, ꯅꯣꯏ ꯅꯨꯄꯤꯁꯤꯡꯁꯦ ꯈꯔ ꯋꯥꯔꯛꯎ꯫ ꯃꯣꯏꯅ ꯃꯆꯟ ꯑꯃꯇꯪ ꯌꯥꯎꯖꯕꯤ ꯑꯩꯁꯦ ꯅꯨꯄꯥ ꯐꯪꯗꯕꯤ ꯍꯥꯏꯔꯤꯕ꯫ ꯑꯗꯒꯤ ꯀꯩ ꯀꯩꯅꯣ, ꯅꯆꯟ ꯑꯩꯒꯤ ꯊꯃꯣꯏ ꯁꯣꯛꯄ ꯌꯥꯕ ꯋꯥ ꯌꯥꯝꯅ ꯍꯥꯏ꯫" ꯑꯁꯤ ꯍꯥꯏꯗꯨꯅ ꯊꯦꯝꯕꯤꯅ ꯃꯕꯨꯡ ꯑꯅꯤꯗꯨꯒꯤ ꯃꯐꯝꯗ ꯑꯍꯦꯟꯕ ꯄꯥꯎ ꯀꯌꯥ ꯇꯝꯁꯤꯜꯂꯝꯃꯤ꯫ ꯃꯕꯨꯡ ꯑꯅꯤꯗꯨꯁꯨ ꯃꯆꯜꯅ ꯍꯥꯏꯔꯤꯕꯁꯤꯡꯗꯨ ꯑꯁꯦꯡꯕ ꯑꯆꯨꯝꯕ ꯑꯣꯏꯔꯕꯣꯏ ꯅꯤꯡꯗꯨꯅ ꯃꯥꯒꯤ ꯃꯥꯒꯤ ꯅꯨꯄꯤꯁꯤꯡꯗ ꯌꯥꯝꯅ ꯁꯥꯎꯅ ꯇꯝꯊꯤꯅ ꯐꯨꯔꯝꯃꯤ꯫ ꯍꯤꯌꯥꯏꯅꯨ ꯀꯞꯂꯒ, "ꯇꯌꯥꯏ, ꯇꯌꯥꯏ, ꯑꯩꯒꯤ ꯋꯥꯁꯦ ꯑꯃꯨꯛꯇ ꯇꯥꯕꯤꯌꯨ꯫ ꯑꯩ ꯏꯆꯟꯗ ꯋꯥꯍꯩꯁꯤꯡꯗꯣ ꯍꯥꯏꯈꯤꯕ ꯂꯩꯇꯦ꯫ ꯏꯆꯟꯅ ꯍꯥꯏꯖꯤꯜꯂꯤꯅꯦ꯫ ꯏꯆꯟ, ꯅꯪ ꯇꯌꯥꯏꯗ ꯑꯁꯦꯡꯕꯗꯣ ꯑꯃꯨꯛꯇ ꯍꯥꯏꯌꯨ꯫ ꯇꯌꯥꯏ, ꯇꯌꯥꯏ, ꯅꯥꯏꯌꯦ ꯃꯤ!" ꯁꯅꯥꯇꯣꯝꯕꯤꯁꯨ ꯀꯞꯇꯨꯅ, "ꯇꯥꯆꯧ, ꯅꯥꯏꯌꯦ, ꯑꯩ ꯂꯥꯟꯖꯔꯦ꯫ ꯑꯩ ꯃꯇꯨꯡꯗ ꯏꯆꯟꯒ ꯑꯃꯨꯛ ꯍꯟꯅ ꯃꯥꯟꯅꯗꯨꯅ ꯈꯠꯅꯖꯔꯔꯣꯏ꯫ ꯑꯩ ꯂꯥꯟꯖꯔꯦ, ꯇꯥꯆꯧ꯫" ꯄꯤꯁꯛ ꯑꯃꯗꯤ ꯏꯕꯣꯍꯜ ꯄꯥꯈꯠꯅ ꯃꯆꯥꯅꯨꯄꯥ ꯑꯅꯤꯕꯨ ꯈꯥꯝꯇꯣꯛꯂꯤ꯫ ꯑꯗꯨꯕꯨ ꯊꯦꯝꯕꯤꯗꯨ ꯂꯣꯟꯅ ꯎꯁꯤꯠꯇꯅ ꯃꯅꯝꯃ ꯑꯅꯤꯗ ꯌꯦꯡꯗꯨꯅ ꯅꯣꯛꯂꯤ꯫ ꯏꯕꯣꯍꯜꯅ, "ꯍꯥꯏ, ꯑꯆꯧꯕ, ꯌꯥꯏꯃ, ꯏꯃꯧ ꯑꯅꯤꯁꯦ ꯁꯤꯕ ꯇꯥꯔꯦ ꯍꯥꯏꯃꯤ ꯅꯣꯏꯕꯣ꯫ ꯅꯣꯏꯁꯦ ꯋꯥꯈꯜ ꯇꯥꯃꯟꯗꯦꯗꯀꯣ꯫ ꯇꯞꯅ ꯏꯪꯅ ꯑꯗꯨꯝ ꯍꯥꯏꯅꯕ ꯌꯥꯕ ꯋꯥꯁꯤꯗ ꯏꯃꯧ ꯑꯅꯤꯁꯤꯕꯨ ꯍꯨꯏ ꯍꯧꯗꯣꯡ ꯐꯨꯕꯒꯨꯝꯅ ꯐꯨꯔꯤꯁꯤꯕꯨ ꯀꯔꯤꯒꯤꯅꯣ ꯍꯥꯏꯃꯤ?" ꯌꯥꯏꯃꯅ, "ꯄꯥꯕ, ꯂꯝꯕꯨ ꯍꯦꯜꯂꯗꯤꯅꯦ ꯐꯨꯔꯒ ꯋꯥꯔꯛꯀꯗꯕꯅꯤ꯫ ꯃꯥꯅ ꯍꯦꯛꯇ ꯑꯩꯒꯤ ꯏꯆꯟꯗ ꯑꯗꯨꯒꯨꯝꯕ ꯋꯥꯍꯩ ꯍꯥꯏꯕ ꯌꯥꯕ꯭ꯔꯣ? ꯃꯥ ꯑꯩꯅ ꯁꯨꯝ ꯌꯦꯡꯂꯒ ꯂꯥꯛꯄꯅꯤ꯫" ꯊꯧꯕꯅꯁꯨ, "ꯑꯩꯅ ꯉꯍꯥꯟꯅ ꯍꯥꯏꯗ꯭ꯔꯣ, ꯁꯤ ꯊꯣꯛꯀꯅꯤ ꯍꯥꯏꯗꯅ? ꯏꯆꯟ ꯑꯁꯦ ꯅꯪꯒꯤꯁꯨ ꯅꯆꯟꯅꯤ ꯍꯥꯏꯅ ꯈꯜꯂꯣ ꯍꯥꯏꯅ꯫ ꯅꯪꯒꯤ ꯅꯧꯄꯥ ꯑꯗꯨ ꯈꯛꯀꯤꯅꯤ ꯅꯪꯅ ꯈꯜꯂꯤꯕ ꯅꯠꯇ꯭ꯔꯣ? ꯅꯨꯡꯉꯥꯏꯔꯝꯒꯅꯤ ꯍꯧꯖꯤꯛꯇꯤ, ꯅꯨꯡꯉꯥꯏꯔꯝꯒꯅꯤꯕ꯫ ꯃꯇꯨꯡ ꯃꯅꯥꯎ ꯏꯆꯟꯅ ꯀꯔꯤꯒꯨꯝꯕ ꯃꯃꯤꯠꯇꯒꯤ ꯃꯄꯤ ꯇꯥꯅ ꯃꯕꯨꯡ ꯑꯅꯤꯗ ꯑꯃꯨꯛ ꯍꯟꯅ ꯄꯥꯎ ꯇꯝꯂꯕ, ꯅꯪ ꯌꯨꯝꯁꯤꯗ ꯂꯩꯕ ꯌꯥꯔꯣꯏ, ꯈꯪꯂꯕ꯭ꯔꯥ?" ꯌꯥꯏꯃꯁꯨ ꯍꯤꯌꯥꯏꯅꯨꯗ ꯈꯨꯗꯣꯝꯕꯤꯗꯨ ꯊꯤꯟꯗꯨꯅ ꯁꯥꯎꯅ, "ꯅꯪꯁꯨꯅꯦ, ꯇꯥꯕ꯭ꯔꯥ ꯑꯩꯅ ꯍꯥꯏꯁꯦ? ꯃꯇꯨꯡ ꯑꯃꯨꯛ ꯍꯟꯅ ꯇꯧꯔꯕ ꯅꯄꯥꯝ ꯌꯧꯔꯣꯏ ꯈꯪꯉꯨ꯫" ꯑꯁꯤ ꯍꯥꯏꯗꯨꯅ ꯅꯥꯀꯟꯗ ꯇꯨꯃꯤꯟ ꯂꯦꯞꯂꯤꯕꯤ ꯊꯦꯝꯕꯤꯗ ꯑꯣꯟꯁꯤꯟꯗꯨꯅ ꯑꯃꯨꯛ, "ꯂꯥꯛꯑꯣ ꯏꯆꯟ, ꯇꯥꯆꯧ ꯇꯌꯥꯏ ꯑꯩꯈꯣꯏ ꯄꯨꯟꯅ ꯆꯥꯛꯇꯨ ꯊꯤꯔꯒ ꯆꯥꯊꯣꯛꯂꯨꯔꯁꯤ꯫ ꯃꯣꯏꯗꯤꯅꯦ ꯆꯥꯅꯤꯡꯂꯒ ꯆꯥꯁꯅꯨ, ꯆꯥꯅꯤꯡꯗ꯭ꯔꯒ ꯇꯣꯛꯁꯅꯨ꯫" ꯑꯁꯤ ꯍꯥꯏꯗꯨꯅ ꯃꯈꯣꯏ ꯑꯍꯨꯝꯗꯨ ꯄꯨꯟꯅ ꯆꯥꯛꯁꯪꯗ ꯆꯪꯈꯤ꯫ ꯃꯈꯣꯏꯅ ꯆꯪꯈ꯭ꯔꯕꯗ ꯄꯤꯁꯛꯅ ꯃꯃꯧ ꯑꯅꯤꯒꯤ ꯐꯨꯔꯝꯕ ꯃꯐꯝꯁꯤꯡ ꯑꯗꯨ ꯌꯦꯡꯂꯒ ꯅꯨꯡꯉꯥꯏꯇꯅ ꯁꯣꯟꯖꯩ꯫ "ꯑꯩꯒꯤ ꯏꯆꯥꯅꯨꯄꯤꯁꯦ ꯐꯠꯈꯤꯗ꯭ꯔꯦꯗꯀꯣ꯫ ꯃꯅꯝꯃ ꯑꯅꯤꯁꯤꯅ ꯋꯥꯅ ꯆꯩꯅꯥ ꯈꯥꯡꯕꯁꯦ ꯃꯥ ꯌꯥꯝ ꯄꯥꯝꯂ ꯃꯥꯜꯂꯦ꯫ ꯏꯆꯥꯅꯦꯒ ꯍꯥꯏꯅꯤꯡꯗꯦ꯫ ꯃꯅꯝꯃꯁꯤꯡꯅ ꯉꯥꯡꯕꯕꯨ ꯑꯩꯒꯤ ꯐꯅꯕꯅꯤ ꯈꯟꯗꯣꯛꯀꯦ ꯍꯥꯏꯗꯦ꯫ ꯃꯕꯨꯡ ꯑꯅꯤꯁꯤꯗ ꯄꯥꯎ ꯑꯃꯨꯛ ꯇꯝꯁꯤꯜꯂꯒ ꯏꯃꯧ ꯑꯅꯤꯁꯦ ꯇꯞ ꯇꯥꯡꯈꯩ ꯐꯨꯍꯜꯂꯝꯃꯦꯕꯁꯦ꯫" ꯍꯤꯌꯥꯏꯅꯨ ꯀꯞꯂꯒ, "ꯏꯃꯥ, ꯅꯃꯧ ꯌꯨꯝꯁꯤꯗ ꯂꯩꯕ ꯉꯝꯖꯔꯔꯣꯏ꯫ ꯍꯧꯖꯤꯛꯃꯛ ꯑꯩ ꯏꯄꯥꯝꯗ ꯍꯟꯖꯈ꯭ꯔꯒꯦ꯫ ꯑꯗꯨꯕꯨ ꯄꯥꯕ, ꯏꯃꯥ, ꯅꯃꯧ ꯑꯩꯈꯣꯏ ꯂꯥꯟꯗꯦ ꯍꯥꯏꯕꯁꯦ ꯅꯣꯡꯃꯗꯤ ꯁꯣꯏꯗꯅ ꯈꯪꯂꯛꯄ ꯑꯣꯏꯕꯤꯌꯨ꯫ ꯇꯌꯥꯏꯁꯨ ꯉꯁꯤꯗꯤ ꯅꯃꯧꯅ ꯌꯥꯝꯅ ꯋꯥꯔꯧꯋꯦ꯫ ꯃꯥꯒꯤ ꯅꯨꯄꯤ ꯑꯣꯏꯔꯤꯕꯤ, ꯃꯥꯒꯤ ꯄꯨꯟꯁꯤ ꯈꯣꯡꯂꯣꯏ ꯑꯣꯏꯗꯨꯅ ꯆꯠꯃꯤꯟꯅꯔꯤꯕꯤ ꯑꯩꯒꯤ ꯋꯥ ꯃꯆꯦꯠ ꯑꯃ ꯐꯥꯎꯕ ꯃꯥꯅ ꯍꯥꯏꯕꯒꯤ ꯇꯥꯟꯖꯥ ꯄꯤꯕꯤꯈꯤꯗꯦ꯫ ꯏꯆꯟꯕꯨꯗꯤ ꯑꯩꯅ ꯋꯥꯔꯧꯕ ꯂꯩꯖꯗꯦ꯫ ꯇꯌꯥꯏꯅꯤ ꯑꯩꯅ ꯋꯥꯔꯧꯔꯤꯕꯗꯤ꯫ ꯈꯖꯤꯛꯇꯁꯨ ꯃꯆꯟꯒꯤ ꯃꯑꯣꯡ ꯃꯇꯧ ꯈꯪꯕ ꯉꯝꯗꯕ, ꯋꯥꯈꯜ ꯈꯟꯗꯕꯒꯤ ꯆꯥꯡ ꯋꯥꯠꯄ ꯃꯇꯧꯁꯦ ꯑꯩ ꯌꯥꯝꯅ ꯅꯨꯡꯉꯥꯏꯇꯦ꯫" ꯑꯁꯤ ꯍꯥꯏꯗꯨꯅ ꯍꯤꯌꯥꯏꯅꯨꯗꯨ ꯃꯁꯥꯗꯨ ꯌꯥꯝꯅ ꯋꯥꯅ ꯍꯧꯒꯠꯂꯒ ꯈꯣꯡꯊꯥꯡꯗꯨ ꯇꯞꯅ ꯇꯞꯅ ꯊꯥꯡꯗꯨꯅ ꯏꯃꯨꯡꯗꯒꯤ ꯊꯣꯛꯄ ꯍꯧꯏ꯫ ꯃꯇꯧ ꯑꯗꯨꯅ ꯄꯤꯁꯛꯅ ꯄꯥꯈꯠꯅ, "ꯏꯕꯦꯝꯃ, ꯀꯗꯥꯏꯗꯅꯣ? ꯆꯠꯈꯤꯅꯨ꯫ ꯌꯥꯏꯃ, ꯅꯪꯕꯨ ꯏꯃꯧꯁꯦ ꯑꯃꯨꯛꯇ ꯈꯥꯝꯂꯨ ꯂꯥꯎꯅꯦ!" ꯌꯥꯏꯃ ꯃꯃꯥꯒꯤ ꯋꯥꯍꯩꯗꯨ ꯇꯥꯔꯗꯨꯅ ꯆꯥꯛꯁꯪꯗꯒꯤ ꯐꯠ ꯆꯦꯟꯊꯣꯔꯛꯂꯒ, "ꯀꯥꯏꯗꯅꯣ?" ꯍꯤꯌꯥꯏꯅꯨ ꯈꯨꯝꯗꯦ, ꯃꯥꯒꯤ ꯆꯠꯐꯝ ꯊꯣꯛꯄ ꯑꯗꯨꯝ ꯆꯠꯂꯤ꯫ ꯁꯣꯝꯗꯁꯨ ꯁꯅꯥꯇꯣꯝꯕꯤꯗꯨ ꯃꯕꯨꯛ ꯑꯗꯨ ꯀꯟꯅ ꯄꯥꯏꯁꯤꯟꯅꯗꯨꯅ ꯋꯥ ꯉꯥꯡꯊꯣꯛꯄ ꯉꯝꯗ ꯃꯈꯨꯠꯇꯨꯅ ꯈꯠꯂꯒ ꯃꯥꯡꯗ ꯇꯨꯡ ꯑꯣꯟꯗꯨꯅ ꯂꯦꯞꯂꯤꯕꯤ ꯃꯅꯦꯝꯕꯨ ꯀꯧꯅꯅꯕ ꯍꯣꯠꯅꯔꯤ꯫ ꯑꯗꯨꯕꯨ ꯄꯤꯁꯛꯇꯤ ꯍꯤꯌꯥꯏꯅꯨꯅ ꯆꯠꯈ꯭ꯔꯤꯕ ꯑꯗꯨ ꯈꯥꯝꯅꯅꯕ ꯀꯟꯅ ꯍꯣꯠꯅꯕꯗ ꯁꯅꯥꯇꯣꯝꯕꯤꯒꯤ ꯃꯇꯧ ꯑꯗꯨ ꯎꯗꯦ꯫ ꯌꯥꯏꯃ ꯄ꯭ꯔꯞ ꯄ꯭ꯔꯞ ꯆꯦꯟꯁꯤꯜꯂꯛꯇꯨꯅ ꯍꯤꯌꯥꯏꯅꯨꯒꯤ ꯃꯈꯨꯠꯇꯨ ꯇꯥꯞ ꯐꯥꯏ꯫ ꯍꯤꯌꯥꯏꯅꯨ ꯁꯥꯎꯅ ꯐꯠ ꯀꯟꯊꯣꯛꯂꯒ ꯇꯨꯡ ꯍꯟꯅ ꯌꯦꯡꯗꯕꯤꯗ ꯑꯁꯨꯝꯅ ꯍꯥꯏꯔꯛꯏ, "ꯉꯁꯤꯗꯒꯤꯗꯤ ꯇꯌꯥꯏꯒ ꯏꯕꯥꯅꯤꯒꯤ ꯃꯔꯛꯇ ꯃꯔꯤ ꯑꯃꯠꯇ ꯂꯩꯇ꯭ꯔꯕꯅꯤ꯫ ꯑꯩꯒꯤ ꯋꯥ ꯇꯥꯔꯣꯏꯗꯕ, ꯑꯩꯕꯨ ꯊꯥꯖꯕꯤꯔꯣꯏꯗꯕ ꯑꯣꯏꯔꯕꯗꯤ ꯀꯔꯤꯒꯤ ꯑꯩꯕꯨ ꯌꯨꯝ ꯑꯁꯤꯗ ꯃꯧ ꯑꯣꯏꯅ ꯄꯨꯕꯤꯔꯛꯂꯝꯕꯅꯣ? ꯑꯩꯅ ꯍꯥꯏꯖꯕ ꯋꯥ ꯇꯌꯥꯏꯅ ꯇꯥꯈꯤꯕ꯭ꯔꯣ? ꯑꯆꯨꯝ ꯑꯔꯥꯟ ꯀꯔꯤꯅꯣ ꯍꯥꯏꯗꯤ ꯊꯤꯗ, ꯅꯆꯟꯅ ꯍꯥꯏꯔꯕꯗꯤ ꯆꯨꯝꯂꯦ꯫ ꯑꯩꯗꯤ ꯏꯆꯟꯁꯦ ꯑꯩꯒꯤ ꯏ ꯃꯔꯤ ꯅꯠꯇꯕꯅ ꯅꯨꯡꯁꯤꯕ ꯉꯝꯗꯕꯅꯤ ꯍꯥꯏꯅ ꯑꯩꯕꯨ ꯐꯨꯈꯤꯕ ꯅꯠꯇ꯭ꯔꯣ? ꯇꯌꯥꯏ, ꯐꯨꯈꯤꯕꯒꯤ ꯆꯩꯅꯥꯗꯤ ꯃꯤꯀꯨꯞ ꯈꯔꯒꯤ ꯇꯨꯡꯗ ꯐꯈꯤꯅꯤ꯫ ꯑꯗꯨꯕꯨ ꯉꯁꯤ ꯑꯩꯒꯤ ꯊꯃꯣꯏꯗ ꯐꯥꯎꯔꯤꯕ ꯆꯩꯅꯥꯁꯦ ꯃꯁꯤꯗꯤ ꯐꯕ ꯉꯝꯂꯣꯏꯌꯦ꯫ ꯅꯨꯄꯤ ꯑꯃꯒꯤ ꯃꯐꯝꯗ ꯃꯥꯒꯤ ꯃꯄꯨꯔꯣꯏꯕ ꯍꯥꯏꯕꯁꯦ ꯀꯌꯥꯝ ꯂꯨꯏ꯫ ꯃꯄꯨꯔꯣꯏꯕꯅ ꯊꯥꯖꯕꯤꯗ꯭ꯔꯕ ꯅꯨꯄꯤ ꯑꯃꯒꯤ ꯃꯐꯝꯗ ꯀꯌꯥꯃꯨꯛ ꯋꯥꯔꯝꯒꯅꯤ꯫ ꯉꯁꯤꯗꯤ ꯃꯈꯣꯏꯒꯤ ꯑꯋꯥꯕꯗꯣ ꯏꯐꯝꯗꯁꯨ ꯊꯣꯛꯂꯦ꯫ ꯑꯩꯕꯨ ꯈꯥꯝꯒꯅꯨ ꯇꯌꯥꯏ, ꯑꯩꯒꯤ ꯂꯝꯕꯤ ꯊꯥꯗꯣꯛꯑꯣ꯫ ꯅꯆꯟꯗꯨꯒ ꯅꯨꯡꯉꯥꯏꯅ ꯂꯩꯕꯤꯍꯧ꯫ ꯑꯩꯅ ꯆꯠꯈ꯭ꯔꯕꯗꯤ ꯅꯆꯟꯗꯨꯒꯤ ꯅꯤꯡꯕ ꯊꯨꯡꯂꯅꯤ꯫" ꯇꯦꯜꯂꯕ ꯋꯥꯍꯩ ꯃꯇꯦꯛꯁꯤꯡꯁꯤ ꯍꯥꯏꯗꯨꯅ ꯍꯤꯌꯥꯏꯅꯨꯗꯨ ꯈꯥꯝꯕ ꯌꯥꯗ ꯁꯥꯎꯅ ꯌꯨꯝ ꯑꯗꯨ ꯊꯥꯗꯣꯛꯇꯨꯅ ꯆꯠꯈꯤ꯫ ꯌꯥꯏꯃ ꯍꯤꯌꯥꯏꯅꯨꯅ ꯍꯥꯏꯔꯝꯂꯤꯕ ꯋꯥꯗꯨ ꯍꯧꯖꯤꯛꯁꯨ ꯂꯧꯁꯤꯟꯕ ꯉꯝꯗ ꯇꯨꯃꯤꯟꯅ ꯋꯥꯈꯜꯗ ꯑꯁꯨꯝꯅ ꯈꯟꯗꯨꯅ ꯂꯩꯍꯧꯔꯤ꯫ ꯑꯩꯅ ꯃꯥꯕꯨ ꯐꯅꯅꯕ ꯍꯥꯏꯅ ꯈꯖꯤꯛ ꯐꯨꯆꯩꯕꯁꯤꯗ ꯃꯥꯅ ꯑꯩꯕꯨ ꯑꯁꯨꯛ ꯋꯥꯔꯧꯔꯤꯕ꯭ꯔꯥ? ꯅꯠꯇ꯭ꯔꯒ ꯑꯩꯁꯦ ꯋꯥꯈꯜ ꯈꯟꯗꯕ ꯈꯔ ꯋꯥꯠꯈ꯭ꯔꯕ꯭ꯔꯥ? ꯑꯆꯨꯝ ꯑꯔꯥꯟ ꯍꯥꯏꯕ ꯑꯃ ꯍꯥꯏꯔꯝꯂꯤꯕꯗꯨꯅ ꯀꯔꯤ? ꯏꯆꯟꯒꯤ ꯋꯥꯍꯩꯁꯤꯡꯗꯨ ꯑꯣꯏꯗꯕ ꯑꯣꯏꯗꯧꯔꯤꯕ꯭ꯔꯥ? ꯑꯩꯒꯤ ꯏꯆꯟꯅꯗꯤ ꯃꯕꯨꯡ ꯑꯩꯈꯣꯏꯗ ꯑꯣꯏꯗꯕ ꯈꯛ ꯍꯥꯏꯔꯣꯏꯗ꯫ ꯄꯤꯁꯛ ꯃꯃꯧꯅ ꯆꯠꯈꯤꯕ ꯑꯗꯨ ꯅꯨꯡꯉꯥꯏꯇꯅ ꯀꯞꯇꯨꯅ ꯃꯥꯏꯗꯨ ꯏꯃꯨꯡꯂꯣꯝꯗ ꯑꯣꯟꯁꯤꯜꯂꯛꯄꯗ ꯃꯁꯥꯗꯨ ꯈꯪꯄ꯭ꯔꯦꯛ ꯈꯪꯅ ꯃꯃꯧ ꯅꯨꯄꯤ ꯁꯅꯥꯇꯣꯝꯕꯤꯅ ꯂꯩꯔꯝꯂꯤꯕ ꯐꯤꯕꯝ ꯑꯗꯨꯗ ꯈꯣꯟꯖꯦꯜ ꯍꯧꯅ ꯂꯥꯎꯔꯛꯏ꯫ "ꯁꯅꯥꯇꯣꯝꯕꯤ! ꯀꯩꯗꯧꯔꯦ? ꯏꯃꯧ ꯀꯩꯗꯧꯔꯒꯦ? ꯏꯁ! ꯀꯔꯤꯅꯣ ꯇꯧꯔꯤꯕ ꯃꯇꯧꯁꯤꯕꯣ?" ꯄꯤꯁꯛꯀꯤ ꯈꯣꯟꯖꯦꯜꯗꯣ ꯍꯧꯃꯟꯈꯤꯕꯅ ꯆꯥꯛꯁꯪꯗꯒꯤ ꯊꯧꯕ ꯊꯦꯝꯕꯤꯁꯨ ꯇꯥꯔꯗꯨꯅ ꯄꯥꯏꯈꯩ ꯆꯦꯟꯊꯣꯔꯛꯏ꯫ ꯁꯅꯥꯇꯣꯝꯕꯤꯗꯨ ꯂꯩꯃꯥꯏꯗ ꯍꯤꯞꯇꯨꯅ ꯃꯁꯥꯗꯨ ꯍꯨꯃꯥꯡꯅ ꯄꯨꯝꯆꯣꯠ ꯆꯣꯠꯂꯗꯨꯅ ꯃꯕꯨꯛ ꯑꯗꯨ ꯀꯟꯅ ꯄꯥꯏꯁꯤꯟꯅꯗꯨꯅ ꯊꯔꯣ ꯃꯥꯔꯣ ꯑꯣꯜꯂꯒ ꯂꯩꯔꯝꯃꯤ꯫ ꯄꯤꯁꯛ ꯄꯥꯈꯠꯅ ꯃꯃꯧꯒꯤ ꯃꯅꯥꯛꯇ ꯆꯦꯟꯁꯤꯟꯗꯨꯅ ꯃꯃꯧꯕꯨ ꯃꯊꯥꯗ ꯀꯣꯟꯁꯤꯜꯂꯤ꯫ ꯌꯥꯏꯃꯁꯨ ꯈꯜꯂꯝꯕ ꯋꯥꯈꯜꯒ ꯁ꯭ꯋꯥꯏ ꯃꯥꯡꯈꯤ꯫ ꯍꯤꯌꯥꯏꯅꯨꯒꯤ ꯋꯥꯈꯜꯒ ꯄꯨꯝꯆꯥꯏ꯫ ꯊꯧꯕꯁꯨ ꯄꯥꯈꯠꯅ ꯁꯅꯥꯇꯣꯝꯕꯤꯒꯤ ꯅꯥꯀꯟꯗ ꯐꯝꯊꯔꯛꯂꯒ, "ꯁꯅꯥꯇꯣꯝꯕꯤ! ꯁꯅꯥꯇꯣꯝꯕꯤ! ꯇꯥꯕ꯭ꯔꯣ? ꯁꯦ, ꯁꯅꯥꯇꯣꯝꯕꯤ!" ꯁꯅꯥꯇꯣꯝꯕꯤ ꯈꯨꯝꯂꯛꯈꯤꯗ꯭ꯔꯦ꯫ ꯃꯃꯤꯠꯇꯨ ꯆꯦꯠꯅ ꯑꯣꯏꯁꯤꯟꯈ꯭ꯔꯦ꯫ ꯃꯇꯧꯗꯨ ꯎꯔꯒ ꯊꯦꯝꯕꯤ ꯃꯕꯨꯡꯒꯤ ꯅꯥꯀꯟꯗ ꯂꯦꯞꯂꯒ ꯇꯤꯉꯛ ꯇꯤꯉꯛ ꯌꯦꯡꯗꯨꯅ ꯂꯩ꯫ ꯄꯤꯁꯛꯇꯤ ꯀꯞꯂꯒ ꯃꯆꯥꯅꯨꯄꯥ ꯑꯅꯤꯕꯨ ꯄꯦꯟꯅ ꯆꯩꯔꯛꯂꯤ꯫ "ꯅꯣꯏ ꯏꯃꯧꯗ ꯌꯥꯝꯅ ꯐꯨꯀꯣ꯫ ꯅꯆꯟꯅ ꯍꯥꯏꯔꯦ ꯍꯥꯏꯗꯅ ꯏꯃꯧ ꯑꯅꯤꯗ ꯐꯨꯈꯣ꯫ ꯀꯔꯤꯒꯤ ꯇꯧꯁꯤꯟꯅꯔꯤꯕꯅꯣ? ꯐꯨꯈꯣ, ꯍꯧꯖꯤꯛꯁꯨ ꯐꯨꯈꯣ ꯍꯥꯏꯕꯅꯦ꯫ ꯑꯃꯁꯨ ꯈꯥꯝꯕ ꯌꯥꯗ ꯆꯠꯈ꯭ꯔꯦꯗꯅ, ꯑꯃꯅ ꯋꯥꯈꯜ ꯇꯥꯗ ꯂꯩꯈ꯭ꯔꯦꯗꯅ꯫ ꯅꯨꯡꯉꯥꯏꯔꯦ꯫ ꯏꯆꯥ ꯄꯣꯛꯆꯕꯒꯤ ꯃꯍꯩ ꯌꯥꯜꯂꯦ꯫ ꯅꯄꯥ ꯅꯃꯥ ꯑꯩꯈꯣꯏꯗꯤ ꯏꯆꯥ ꯄꯣꯛꯆꯕꯒꯤ ꯃꯍꯩ ꯌꯥꯜꯂꯦ꯫" ꯏꯕꯣꯍꯜꯅ, "ꯍꯥꯏ, ꯑꯇꯣꯝꯕꯤ, ꯑꯗꯨ ꯂꯦꯞꯇꯅ ꯂꯩꯒꯅꯨ꯫ ꯃꯅꯨꯡꯗꯒꯤ ꯏꯁꯤꯡ ꯈꯔ ꯄꯨꯊꯣꯔꯛꯎ꯫ ꯑꯗꯨꯒ ꯅꯅꯝꯃꯒꯤ ꯂꯋꯥꯏꯁꯤꯗ ꯊꯣꯝꯕꯤꯌꯨꯅꯦ꯫ ꯌꯥꯏꯃ, ꯆꯠꯂꯣ ꯅꯪꯁꯨ꯫ ꯃꯅꯤꯡꯒꯤ ꯑꯃꯥꯏꯕꯤꯗꯣ ꯑꯃꯨꯛꯇ ꯀꯧꯔꯨꯆꯣ꯫ ꯑꯆꯧꯕ, ꯑꯗꯨꯃꯥꯏꯅ ꯂꯩꯕ ꯌꯥꯕ ꯅꯠꯇꯦ꯫ ꯄꯝꯈꯠꯂꯒ ꯐꯃꯨꯡꯗ ꯅꯤꯡꯊꯤꯅ ꯑꯃꯨꯛꯇ ꯍꯤꯞꯍꯜꯂꯨ꯫" ꯊꯧꯕ ꯃꯄꯥꯅ ꯍꯥꯏꯔꯛꯄꯒꯤ ꯃꯇꯨꯡ ꯏꯟꯅ ꯁꯅꯥꯇꯣꯝꯕꯤꯕꯨ ꯐꯩꯅ ꯄꯝꯈꯠꯅꯕ ꯍꯣꯠꯅꯩ꯫ ꯑꯗꯨꯕꯨ ꯑꯗꯨꯝꯅ ꯇꯧꯔꯨꯕ ꯃꯇꯝꯗ ꯃꯈꯨꯠ ꯑꯗꯨ ꯆꯣꯠꯂꯤ ꯆꯣꯠꯂꯤ ꯂꯥꯎꯔꯛꯄ ꯑꯗꯨꯗ ꯊꯧꯕ ꯃꯈꯨꯠꯇꯨ ꯀꯔꯤꯅꯣ ꯍꯥꯏꯅ ꯍꯥꯏꯐꯦꯠ ꯌꯦꯡꯂꯨꯏ꯫ ꯎꯔꯤꯕꯗꯨ ꯊꯧꯕ ꯈꯪꯄ꯭ꯔꯦꯛ ꯈꯪꯉꯤ꯫ "ꯏꯅꯤ ꯁꯤꯗꯤ!" ꯄꯤꯁꯛ ꯄꯥꯈꯠꯅ, "ꯍꯥ? ꯀꯩ ꯍꯥꯏꯕ?" ꯄꯤꯁꯛ ꯃꯁꯥꯗꯨ ꯄꯥꯈꯠꯄ ꯂꯥꯡꯇꯛꯅꯕ ꯑꯁꯨꯝ ꯑꯁꯨꯝ ꯍꯦꯟꯒꯠꯂꯛꯏ꯫ ꯑꯁꯨꯝꯅ ꯃꯤꯀꯨꯞ ꯈꯔꯒꯤ ꯃꯇꯨꯡꯅꯤ ꯌꯥꯏꯃꯅ ꯀꯧꯔꯨꯕ ꯑꯃꯥꯏꯕꯤ ꯊꯝꯕꯥꯜꯁꯨ ꯂꯥꯛꯇꯨꯅ ꯁꯅꯥꯇꯣꯝꯕꯤꯒꯤ ꯍꯛꯆꯥꯡꯗꯨꯕꯨ ꯌꯥꯝꯅ ꯀꯨꯞꯅ ꯅꯤꯡꯊꯤꯅ ꯌꯦꯡꯕꯤꯔꯝꯃꯤ꯫ ꯃꯍꯥꯛꯅ ꯌꯦꯡꯕ ꯌꯥꯕ ꯌꯦꯡꯂꯕꯒꯤ ꯃꯇꯨꯡꯗ ꯑꯁꯨꯝꯅ ꯍꯥꯏꯔꯛꯏ, "ꯊꯧꯕꯥ, ꯀꯔꯤꯒꯤꯅꯣ ꯅꯪꯅ ꯋꯥꯈꯜ ꯑꯁꯨꯛ ꯌꯥꯝꯅ ꯌꯥꯎꯔꯝꯗ꯭ꯔꯤꯕꯁꯤꯕꯣ? ꯑꯩꯗꯤ ꯅꯪꯁꯦ ꯐꯅ ꯐꯕ꯭ꯔꯥ ꯍꯥꯏꯅ ꯈꯜꯂꯤ꯫" ꯊꯧꯕꯥ ꯍꯥꯏꯔꯛꯂꯤꯕ ꯋꯥꯗꯨ ꯂꯧꯁꯤꯟꯕ ꯉꯝꯗ꯭ꯔꯗꯨꯅ, "ꯍꯥꯏꯔꯤꯁꯤꯕꯨ?" ꯊꯝꯕꯥꯜꯗꯨ ꯁꯣꯔ ꯁꯥꯡꯅ ꯍꯣꯟꯇꯣꯛꯂꯒ, "ꯍꯥ, ꯅꯨꯄꯤ ꯑꯃꯅ ꯃꯁꯥ ꯋꯥꯏ ꯁꯪꯗ꯭ꯔꯕ ꯀꯥꯟꯗ ꯐꯨꯕ ꯆꯩꯕ ꯇꯧꯕ ꯌꯥꯗꯦ ꯍꯥꯏꯕꯁꯤ ꯃꯌꯥꯝꯅ ꯑꯗꯨꯝ ꯈꯪꯅꯔꯕ ꯋꯥꯐꯝꯅꯤ꯫ ꯃꯁꯤ ꯅꯪꯅ ꯀꯔꯝꯅ ꯈꯪꯂꯝꯗ꯭ꯔꯤꯕꯅꯣ ꯍꯥꯏꯕ? ꯏꯕꯦꯝꯃꯁꯤ ꯃꯁꯥ ꯋꯥꯏ ꯁꯪꯗꯕ ꯊꯥ 2.5 ꯍꯥꯏꯔꯦ꯫ ꯅꯧꯔꯤꯉꯩꯗ ꯊꯕꯛ ꯏꯪꯈꯥꯡ ꯑꯔꯨꯝ ꯑꯌꯥꯡ ꯐꯥꯎꯕ ꯊꯥꯡꯍꯟꯅꯕ ꯅꯠꯇꯦ꯫ ꯑꯗꯨꯒ ꯅꯪꯅ ꯏꯕꯦꯝꯃꯁꯤꯕꯨ ꯃꯐꯝ ꯃꯔꯥꯡ ꯈꯪꯗ ꯃꯁꯥꯁꯦ ꯆꯩꯐꯝ ꯇꯥꯈꯩ ꯐꯨꯕꯤꯔꯤꯕꯁꯤꯕꯨ ꯀꯔꯤꯒꯤꯅꯣ ꯍꯥꯏꯕꯅꯤ?" ꯍꯥꯏꯔꯛꯂꯤꯕ ꯋꯥꯍꯩꯁꯤꯡꯁꯤꯗ ꯊꯧꯕꯥ, ꯌꯥꯏꯃ, ꯊꯦꯝꯕꯤ ꯂꯩꯔꯤꯕꯁꯤꯡꯗꯨ ꯁ꯭ꯋꯥꯏ ꯂꯥꯎꯏ꯫ ꯄꯤꯁꯛ ꯍꯦꯟꯅ ꯄꯥꯈꯠꯂꯗꯨꯅ, "ꯏꯕꯦꯝꯃ, ꯍꯧꯖꯤꯛꯄꯨ?" ꯊꯝꯕꯥꯜꯅ, "ꯏꯆꯦ, ꯅꯅꯥꯎ ꯐꯅ ꯀꯟꯅꯗꯤ ꯍꯣꯠꯅꯖꯕꯅꯤ, ꯑꯗꯨꯕꯨ ꯑꯉꯥꯡ ꯑꯗꯨꯗꯤ ꯍꯥꯟꯅ ꯀꯥꯏꯔꯝꯂꯦ꯫ ꯃꯃꯥꯁꯤꯕꯨꯗꯤ ꯀꯩꯁꯨ ꯇꯧꯗ꯭ꯔꯦ꯫ ꯉꯥꯏꯍꯥꯛ ꯂꯩꯔꯕꯗꯤ ꯋꯥꯈꯜ ꯂꯥꯛꯂꯅꯤ꯫ ꯏꯕꯨꯡꯉꯣꯅ ꯐꯨꯕꯗꯨꯗ ꯄꯥꯟꯐꯝ ꯆꯥꯗꯅ ꯄꯥꯟꯈ꯭ꯔ ꯃꯥꯜꯂꯦ꯫ ꯏꯕꯨꯡꯉꯣꯁꯦ ꯋꯥꯈꯜ ꯇꯥꯕ ꯈꯖꯤꯛ ꯋꯥꯠꯂꯤ, ꯏꯆꯦ꯫" ꯊꯧꯕꯥ ꯋꯥꯗꯨ ꯇꯥꯕꯗ ꯀꯣꯛꯊꯛꯇ ꯑꯆꯧꯕ ꯅꯨꯡꯗꯨꯝ ꯑꯃꯅ ꯅꯪꯊꯔꯛꯄꯒꯨꯝꯅ ꯊꯣꯛꯈ꯭ꯔꯦ꯫ ꯆꯨꯝꯅ ꯂꯦꯞꯂꯝꯕꯗꯨ ꯉꯝꯂꯛꯇ꯭ꯔꯗꯨꯅ ꯃꯈꯥꯗ ꯒꯤꯠ ꯐꯝꯊꯔꯛꯂꯒ ꯃꯈꯨꯠ ꯑꯅꯤꯗꯨ ꯌꯥꯝꯅ ꯃꯨꯟꯅ ꯌꯦꯡꯖꯔꯒ, "ꯑꯩꯅ ꯇꯥꯏꯕꯪ ꯐꯥꯎꯔꯛꯇ꯭ꯔꯤꯕ ꯏꯆꯥꯕꯨ ꯍꯥꯠꯂꯕ? ꯑꯩꯁꯦ ꯏꯆꯥ ꯍꯥꯠꯄ ꯃꯄꯥ ꯇꯥꯔꯕ꯭ꯔꯣ? ꯑꯩꯁꯦ?" ꯄꯤꯁꯛꯇꯨ ꯈꯥꯡꯕ ꯉꯝꯁꯤꯜꯂꯛꯇ꯭ꯔꯗꯨꯅ ꯐꯝꯂꯝꯕꯗꯒꯤ ꯐꯨꯛ ꯍꯧꯒꯠꯂꯛꯂꯒ ꯇꯨꯃꯤꯟꯅ ꯂꯦꯞꯂꯤꯕꯤ ꯃꯆꯥꯅꯨꯄꯤ ꯊꯦꯝꯕꯤꯒꯤ ꯃꯃꯥꯏꯗ ꯈꯨꯄꯥꯛꯅ ꯍꯥꯏꯖꯤꯟꯗꯨꯅ ꯃꯁꯤꯡ ꯈꯪꯗ ꯊꯥꯖꯤꯟꯈꯤ꯫ ꯑꯃꯨꯛꯁꯨ ꯀꯞꯂꯒ, "ꯅꯪ ꯄꯦꯜꯂꯕ ꯅꯠꯇ꯭ꯔꯣ? ꯍꯥ? ꯀꯩꯁꯨ ꯈꯪꯖꯗꯕ ꯅꯕꯨꯡ ꯑꯅꯤꯁꯤꯒꯤ ꯍꯔꯥꯎ ꯇꯌꯥꯝꯅ ꯄꯥꯟꯖꯔꯝꯕ ꯌꯨꯝꯁꯦ ꯑꯩ ꯊꯨꯒꯥꯏꯔꯕ? ꯅꯪ ꯄꯦꯜꯂꯕ ꯅꯠꯇ꯭ꯔꯣ? ꯅꯪꯒꯤ ꯅꯤꯡꯕ ꯊꯨꯡꯂꯕ ꯅꯠꯇ꯭ꯔꯣ? ꯍꯥ? ꯇꯥꯏꯕꯪ ꯐꯥꯎꯖꯔꯛꯇ꯭ꯔꯤꯕ ꯏꯁꯨꯗꯣ ꯃꯄꯥꯒꯤ ꯃꯈꯨꯠꯇ ꯍꯥꯠꯍꯜꯂꯒ ꯅꯪꯅ ꯅꯨꯡꯉꯥꯏꯔꯤꯕꯁꯤ ꯀꯔꯤꯅꯣ? ꯍꯥ? ꯅꯪꯅ ꯅꯨꯡꯉꯥꯏꯔꯤꯕꯁꯤ ꯀꯔꯤꯅꯣ?" ꯏꯕꯣꯍꯜꯁꯨ ꯁꯥꯎꯅ, "ꯑꯩꯁꯦ ꯅꯄꯥꯅꯤ꯫ ꯅꯄꯥꯅ ꯅꯪꯒꯤ ꯅꯇꯧꯕꯨ ꯑꯩꯅ ꯀꯔꯤꯒꯤ ꯈꯪꯂꯣꯏ? ꯅꯕꯨꯡ ꯑꯅꯤ ꯑꯁꯤꯅ ꯈꯪꯗ꯭ꯔꯕꯁꯨ ꯅꯄꯥ ꯅꯃꯥ ꯑꯩꯈꯣꯏꯗꯤ ꯂꯣꯏꯅ ꯈꯪꯉꯤꯅꯦ ꯍꯩ꯫ ꯏꯃꯧ ꯑꯅꯤꯁꯦ ꯂꯥꯟꯗꯦ ꯍꯥꯏꯕ꯫" ꯑꯃꯨꯛꯁꯨ ꯃꯆꯥꯅꯨꯄꯥ ꯑꯅꯤꯗ ꯑꯣꯟꯁꯤꯜꯂꯒ, "ꯅꯈꯣꯏ ꯑꯅꯤꯁꯦ ꯅꯆꯟꯅ ꯍꯥꯏꯕ ꯉꯥꯡꯕ ꯋꯥꯗ ꯅꯄꯥ ꯑꯩꯅ ꯍꯟꯖꯟ ꯍꯟꯖꯟ ꯍꯥꯏꯕꯗꯥꯏ, ꯍꯣꯏꯗ ꯍꯥꯏꯌꯨ, ꯑꯍꯦꯟꯕ ꯃꯇꯧ ꯎꯠꯀꯅꯨ ꯍꯥꯏꯗꯅ꯫ ꯅꯄꯥ ꯑꯩꯅ ꯍꯥꯏꯕ ꯋꯥ ꯇꯥꯗꯕꯒꯤ ꯃꯍꯩꯅꯦ ꯉꯁꯤ ꯐꯪꯂꯤꯕꯁꯦ꯫" ꯊꯦꯝꯕꯤ ꯃꯌꯥꯝꯅ ꯍꯥꯏꯔꯤꯕꯁꯤꯡꯗꯨ ꯇꯥꯔꯒ ꯃꯍꯥꯛ ꯍꯧꯖꯤꯛꯁꯨ ꯋꯥꯍꯩ ꯑꯃꯠꯇ ꯍꯥꯏꯗꯦ, ꯇꯨꯃꯤꯟꯅ ꯂꯩꯁꯤꯜꯂꯤ꯫ ꯑꯁꯨꯝꯅ ꯑꯍꯤꯡꯁꯤꯃꯁꯨ ꯍꯧꯈꯤ꯫ ꯊꯦꯝꯕꯤ ꯇꯨꯃꯤꯟꯅ ꯃꯥꯒꯤ ꯐꯃꯨꯡꯗ ꯍꯤꯞꯂꯤ꯫ ꯁꯅꯥꯇꯣꯝꯕꯤꯁꯨ ꯋꯥꯈꯜ ꯂꯥꯛꯇꯨꯅ ꯃꯆꯥꯒꯤ ꯄꯥꯎ ꯇꯥꯔꯒ ꯊꯦꯝꯕ ꯌꯥꯗ ꯀꯞꯈꯤ꯫ ꯌꯥꯏꯃ ꯑꯃꯗꯤ ꯊꯧꯕꯁꯨ ꯑꯉꯥꯎꯕ ꯑꯃꯒꯨꯝꯅ ꯍꯧꯖꯤꯛꯁꯨ ꯇꯨꯃꯤꯟꯅ ꯎꯪꯗꯨꯅ ꯐꯝꯂꯤ꯫ ꯏꯕꯣꯍꯜ ꯑꯃꯗꯤ ꯄꯤꯁꯛꯇꯤ ꯃꯆꯥꯁꯤꯡꯒꯤ ꯃꯇꯧ ꯑꯗꯨꯗ ꯌꯦꯡꯖꯕ ꯅꯠꯇ ꯑꯍꯜ ꯑꯣꯏꯕ ꯃꯈꯣꯏ ꯑꯅꯤꯁꯨ ꯎꯄꯥꯏ ꯂꯩꯇ ꯂꯩꯔꯤ꯫ ꯊꯦꯝꯕꯤ ꯑꯁꯨꯝ ꯍꯤꯞꯂꯝꯕꯗꯒꯤ ꯋꯥꯈꯜꯗ, "ꯁꯤꯕꯨ ꯑꯩꯅꯔꯣ? ꯏꯃꯥꯒ ꯄꯥꯕꯒꯁꯤꯁꯨꯅꯦ, ꯃꯆꯥ ꯑꯩꯒꯤ ꯃꯤꯆꯪꯒ ꯆꯪꯒꯗ꯭ꯔꯥ ꯍꯥꯏꯔꯒ ꯃꯃꯧꯁꯤꯡꯒꯤ ꯃꯤꯆꯪꯒ ꯂꯣꯏꯅ ꯆꯪꯈꯤꯕ꯫ ꯏꯁ, ꯑꯉꯥꯡ ꯑꯃ ꯀꯥꯏꯈꯤꯕꯕꯨ ꯀꯩꯗꯧꯒꯦꯕ? ꯃꯊꯪ ꯑꯃꯨꯛ ꯄꯣꯛꯄ ꯌꯥꯝ ꯌꯥꯔꯤ꯫ ꯑꯗꯒꯤ ꯑꯃꯗꯨꯁꯨ ꯈꯖꯤꯛ ꯐꯨꯕꯒꯤꯕꯨ ꯍꯦꯛꯇ ꯃꯄꯥꯝꯗ ꯆꯠꯈꯤ ꯍꯥꯏꯃꯤ꯫ ꯃꯥꯒꯤꯗꯣ ꯍꯥꯟꯅꯗꯒꯤ ꯌꯥꯝ ꯆꯠꯅꯤꯡꯗꯅ ꯂꯩꯔꯝꯕ ꯑꯣꯏꯔꯤꯅꯤ꯫ ꯏꯁ, ꯐꯅꯕꯨ ꯅꯨꯡꯉꯥꯏꯅꯦ ꯀꯨꯝꯍꯩꯁꯤꯡꯗꯣ꯫ ꯑꯗꯨꯒꯤ ꯍꯥꯏꯔꯨꯔꯗꯤ ꯇꯥꯆꯧ ꯇꯌꯥꯏꯁꯦ ꯌꯥꯝ ꯅꯨꯡꯁꯤꯈ꯭ꯔꯦ꯫" ꯑꯁꯨꯝꯅ ꯃꯇꯝꯗꯤ ꯑꯁꯨꯝ ꯑꯁꯨꯝ ꯆꯠꯈꯤ꯫ ꯊꯥ ꯈꯔ ꯍꯧꯖꯤꯟꯈ꯭ꯔꯦ꯫ ꯁꯅꯥꯇꯣꯝꯕꯤꯗꯤ ꯅꯨꯃꯤꯠꯇꯨꯗꯒꯤ ꯊꯦꯝꯕꯤꯕꯨ ꯑꯃꯨꯛ ꯍꯟꯅ ꯀꯧ ꯉꯥꯡꯕ ꯇꯧꯈꯤꯗ꯭ꯔꯦ꯫ ꯍꯤꯌꯥꯏꯅꯨꯁꯨ ꯄꯤꯁꯛꯅ ꯐꯅ ꯆꯠꯇꯨꯅ ꯀꯧꯔꯨꯔꯕꯁꯨ ꯂꯥꯛꯎ ꯍꯥꯏꯕ ꯌꯥꯗ ꯂꯩꯈ꯭ꯔꯦ꯫ ꯌꯥꯏꯃꯁꯨ ꯑꯅꯝ ꯀꯜꯂꯤ꯫ ꯃꯍꯥꯛꯁꯨ ꯍꯤꯌꯥꯏꯅꯨꯅ ꯃꯁꯥꯅ ꯃꯈꯣꯡꯅ ꯊꯣꯡꯅ ꯌꯨꯝꯗ ꯍꯟꯖꯤꯜꯂꯛꯁꯅꯨ ꯍꯥꯏꯅ ꯍꯥꯏꯅꯕ ꯌꯥꯗ ꯂꯩꯔꯤ꯫ ꯊꯧꯕꯁꯨ ꯋꯥꯈꯜꯗ ꯃꯆꯥ ꯍꯥꯠꯄ ꯃꯄꯥꯅꯤ ꯍꯥꯏꯅ ꯈꯟꯗꯨꯅ ꯃꯁꯥꯗꯨ ꯅꯤꯡꯉꯝꯗꯕꯅ ꯌꯣꯝꯗꯨꯅ ꯂꯩꯔꯤ꯫ ꯇꯧꯅꯔꯤꯕꯁꯤꯡ ꯑꯗꯨ ꯊꯦꯝꯕꯤꯗꯤ ꯃꯋꯥ ꯑꯃꯠꯇ ꯂꯧꯕꯤꯕ ꯅꯠꯇꯦ꯫ ꯃꯥꯒꯤ ꯊꯣꯛꯄ ꯑꯃ ꯅꯨꯡꯉꯥꯏꯗꯨꯅ ꯂꯩꯔꯤ꯫ ꯉꯁꯤꯁꯨ ꯊꯦꯝꯕꯤꯗꯨ ꯌꯥꯝꯅ ꯀꯦꯅ ꯂꯣꯏꯁꯤꯜꯂꯒ ꯃꯄꯥꯟꯗ ꯊꯣꯔꯛꯂꯤ꯫ ꯃꯇꯧ ꯑꯗꯨ ꯎꯕꯗ ꯄꯤꯁꯛꯅ ꯁꯥꯎꯅ, "ꯍꯥꯏ, ꯀꯗꯥꯏꯗ ꯑꯃꯨꯛ ꯂꯦꯝꯕꯤꯒꯦ ꯍꯥꯏꯔꯤꯕꯅꯣ?" "ꯏꯃꯥ, ꯑꯁ, ꯏꯃꯥꯁꯤꯗꯤ꯫ ꯍꯣ, ꯊꯕꯛ ꯑꯃꯇ ꯆꯠꯂꯨꯒꯦ, ꯀꯨꯏꯔꯣꯏ, ꯐꯠ ꯍꯜꯂꯛꯀꯦ꯫" "ꯅꯅꯝꯃ ꯃꯁꯥ ꯉꯝꯗꯕꯁꯦ, ꯆꯥꯛ ꯌꯦꯟꯁꯥꯡ ꯑꯁꯦ ꯅꯪꯕꯨ ꯈꯔ ꯊꯣꯡꯕ ꯀꯩꯗꯧꯒꯦ?" "ꯉꯝꯃꯔꯣꯏ, ꯃꯥꯏ ꯇꯧꯖꯁꯅꯤ꯫ ꯃꯗꯨꯗꯕꯨ ꯇꯧꯖꯒꯦ ꯍꯥꯏꯗꯅ ꯌꯨꯝꯁꯤꯗ ꯃꯧ ꯑꯣꯏꯅ ꯂꯥꯛꯏ ꯅꯠꯇ꯭ꯔꯣ?" ꯑꯁꯤ ꯍꯥꯏꯔꯝꯗꯨꯅ ꯊꯦꯝꯕꯤꯗꯨ ꯐꯦꯠ ꯍꯥꯏꯗꯣꯛꯂꯒ ꯊꯣꯛꯈꯤ꯫ ꯄꯤꯁꯛ ꯃꯆꯥꯅ ꯊꯣꯛꯈ꯭ꯔꯤꯕ ꯑꯗꯨ ꯌꯦꯡꯂꯒ ꯑꯁꯨꯝꯅ ꯍꯥꯏꯍꯧꯔꯤ, "ꯃꯅꯝꯃ ꯑꯁꯤꯅ ꯁꯥꯎꯔꯤꯕꯁꯦ ꯈꯔꯗ ꯑꯣꯏꯔꯕꯁꯨ ꯊꯦꯝꯒꯦ ꯈꯟꯗꯦ ꯃꯥꯒꯤ ꯋꯥꯈꯜꯁꯤꯗ꯫ ꯑꯩꯒꯤ ꯏꯆꯥꯁꯤꯕꯨ ꯀꯔꯝꯕ ꯀꯥꯟꯗꯅꯣ ꯋꯥꯈꯜ ꯇꯥꯗꯧꯔꯤꯕꯁꯤꯕꯨ? ꯁꯣꯝꯗꯁꯨ ꯊꯦꯝꯕꯤꯗꯨ ꯑꯁꯨꯝ ꯂꯥꯛꯄꯅ ꯃꯍꯥꯛꯀ ꯅꯨꯡꯁꯤꯅꯖꯔꯤꯕ ꯇꯣꯝꯊꯤꯟꯒ ꯊꯦꯡꯅꯗꯨꯅ ꯎꯅꯔꯝꯃꯤ꯫ ꯊꯦꯝꯕꯤ ꯍꯧꯖꯤꯛꯇꯤ ꯇꯁꯦꯡꯅ ꯍꯥꯏꯔꯕꯗ ꯇꯣꯝꯊꯤꯟꯗ ꯄꯨꯡꯉꯥꯎ ꯉꯥꯎꯕ ꯍꯥꯏꯗꯨ ꯑꯣꯏꯔꯝꯃꯤ꯫ ꯃꯍꯥꯛ ꯇꯣꯝꯊꯤꯟꯕꯨ ꯌꯥꯝꯅ ꯊꯃꯣꯏ ꯁꯦꯡꯅ ꯅꯨꯡꯁꯤꯖꯔꯝꯃꯤ꯫ ꯊꯦꯝꯕꯤ ꯇꯣꯝꯊꯤꯟ ꯎꯕꯗ ꯍꯔꯥꯎꯅ, "ꯏꯕꯨꯡꯉꯣ, ꯂꯥꯛꯄ ꯀꯌꯥꯝ ꯀꯨꯏꯔꯒꯦ?" ꯇꯣꯝꯊꯤꯟ ꯅꯣꯛꯁꯤꯟꯅꯔꯒ, "ꯀꯨꯏꯗ꯭ꯔꯤꯗ꯫" "ꯑꯗꯣ ꯏꯕꯣꯛ, ꯑꯩꯕꯨ ꯏꯕꯨꯡꯒꯤ ꯌꯨꯝꯗ ꯀꯩ ꯅꯨꯃꯤꯠꯇ ꯄꯨꯁꯤꯟꯒꯦ ꯈꯜꯂꯤꯅꯣ?" "ꯌꯨꯝꯗꯣ ꯍꯦꯛ ꯁꯥꯕ ꯂꯣꯏꯕꯒ ꯑꯩꯅ ꯅꯪꯕꯨ ꯑꯩꯒꯤ ꯌꯨꯝꯒꯤ ꯃꯧ ꯑꯣꯏꯅ ꯄꯨꯁꯤꯜꯂꯗꯕꯅꯤ, ꯊꯦꯝꯕꯤ꯫" ꯋꯥꯍꯩꯁꯤꯗ ꯊꯦꯝꯕꯤ ꯍꯔꯥꯎꯅ ꯅꯣꯛꯆꯩ꯫ ꯑꯁꯨꯝꯅ ꯃꯇꯝ ꯈꯔ ꯑꯃꯨꯛ ꯍꯧꯖꯤꯟꯈꯤ꯫ ꯊꯦꯝꯕꯤꯗꯨ ꯉꯁꯤꯗꯤ ꯇꯣꯝꯊꯤꯟꯒꯤ ꯅꯨꯡꯁꯤꯂꯥꯡꯗ ꯊꯨꯔꯨꯕꯅ ꯂꯩꯁꯥ ꯂꯩꯁꯥꯅ ꯃꯃꯥ ꯃꯤꯡꯊꯣꯟ ꯐꯪꯒꯗꯧꯔꯦ꯫ ꯑꯗꯨꯕꯨ ꯇꯣꯝꯊꯤꯟꯗꯤ ꯊꯦꯝꯕꯤꯅ ꯐꯅ ꯀꯟꯅ ꯊꯤꯔꯕꯁꯨ ꯃꯍꯥꯛꯀꯤ ꯑꯁꯦꯡꯕ ꯃꯁꯛ ꯃꯃꯤꯡ, ꯂꯩꯐꯝꯅꯆꯤꯡꯕ ꯄꯨꯝꯅꯃꯛ ꯂꯣꯠꯁꯤꯜꯂꯝꯕꯅ ꯊꯤꯕ ꯈꯪꯈꯤꯗ꯭ꯔꯦ꯫ ꯊꯦꯝꯕꯤꯒꯤ ꯍꯛꯆꯥꯡꯒꯤ ꯐꯤꯕꯝꯁꯨ ꯅꯣꯡꯃ ꯅꯣꯡꯃꯒꯤ ꯐꯤꯕꯝ ꯇꯥꯁꯤꯜꯂꯛꯇ꯭ꯔꯦ꯫ ꯄꯤꯁꯛ ꯁꯥꯎꯅ ꯃꯆꯥꯕꯨ ꯉꯥꯡꯂꯤ꯫ "ꯂꯣꯏꯔꯦ, ꯂꯣꯏꯔꯦ ꯍꯥꯏꯔꯤꯕꯁꯤꯅꯤ꯫ ꯈꯨꯜ ꯂꯩꯀꯥꯏꯒꯤ ꯃꯃꯥꯡ ꯑꯁꯤꯗ ꯀꯃꯥꯏꯅ ꯑꯩꯈꯣꯏꯕꯨ ꯍꯧꯖꯤꯛ ꯃꯥꯏꯁꯦ ꯊꯥꯡꯗꯣꯛꯂꯒ ꯊꯣꯛꯀꯗꯧꯔꯤꯕꯅꯣ? ꯏꯆꯥ ꯑꯐꯕ ꯄꯣꯛꯂꯨꯕꯒꯤ ꯃꯍꯩꯅꯦ ꯉꯁꯤ ꯑꯩꯅ ꯐꯪꯂꯤꯕꯁꯦ꯫ ꯍꯥꯏ, ꯑꯣꯛꯇꯕꯤ, ꯅꯪ ꯀꯩꯗꯧꯔꯦ? ꯅꯁꯥ ꯅꯇꯣꯝꯇ ꯁꯤꯖꯈꯤꯕ ꯌꯥꯗ꯭ꯔꯕꯅꯦꯍꯦ?" ꯊꯧꯕꯁꯨ, "ꯏꯕꯨꯡꯒꯤ ꯏꯕꯦꯝꯃ, ꯀꯔꯤꯅꯣ ꯅꯪꯅ ꯇꯧꯔꯝꯂꯤꯕꯁꯤꯕꯣ? ꯑꯁꯨꯛ ꯋꯥꯈꯜ ꯊꯦꯡꯂꯝꯂꯤꯕ ꯀꯔꯤꯒꯤꯅꯣ ꯏꯆꯟꯅ? ꯅꯨꯄꯥꯗꯨꯁꯨ ꯍꯧꯖꯤꯛꯇꯤ ꯊꯤꯕ ꯐꯪꯗ꯭ꯔꯦ, ꯅꯠꯇ꯭ꯔꯥ?" ꯊꯦꯝꯕꯤ ꯁꯨꯠ ꯁꯨꯠ ꯂꯥꯎꯅ ꯀꯞꯂꯤ꯫ ꯃꯍꯥꯛ ꯍꯧꯖꯤꯛꯇꯤ ꯋꯥꯈꯜ ꯇꯥꯔꯦ꯫ ꯃꯍꯥꯛꯅ ꯇꯧꯖꯈꯤꯕꯁꯤꯡꯗꯨꯅ ꯄꯨꯝꯅꯃꯛ ꯑꯁꯤ ꯐꯪꯂꯤꯕꯅꯤ ꯍꯥꯏꯕ꯫ ꯃꯁꯥꯗꯨ ꯅꯤꯡꯉꯝꯗꯕꯅ ꯄꯤꯛ ꯊꯜꯂꯤ꯫ ꯀꯔꯝꯅ ꯃꯍꯥꯛꯅ ꯇꯧꯈꯤꯕꯁꯤꯡꯗꯨ ꯃꯕꯨꯡꯁꯤꯡꯗ ꯍꯥꯏꯒꯅꯤ ꯈꯟꯖꯩ꯫ ꯑꯗꯨꯕꯨ ꯂꯩꯖꯕ ꯊꯧꯅꯥ ꯄꯨꯝꯕ ꯄꯨꯊꯣꯛꯇꯨꯅ ꯇꯞꯅ ꯃꯕꯨꯡ ꯑꯅꯤꯕꯨ ꯀꯧꯖꯔꯛꯏ꯫ "ꯇꯥꯆꯧ, ꯇꯌꯥꯏ꯫" ꯄꯤꯁꯛꯅ ꯃꯔꯛ ꯐꯠ ꯊꯠꯆꯤꯜꯂꯤ꯫ "ꯍꯥꯏ, ꯇꯥꯅꯤꯡꯗꯦꯀꯣ! ꯅꯕꯨꯡ ꯑꯅꯤꯁꯦ ꯀꯧꯔꯒ ꯑꯃꯨꯛ ꯀꯩꯗꯧꯒꯦ ꯍꯥꯏꯕꯅꯣ? ꯅꯕꯨꯡ ꯑꯅꯤꯁꯦ ꯀꯧꯕꯒꯤ ꯃꯍꯨꯠꯇ ꯁꯤꯖꯈꯣꯅꯦꯍꯦ! ꯅꯪ ꯑꯃ ꯁꯤꯈꯤꯕꯗ ꯅꯃꯥ ꯑꯩ ꯀꯞꯂꯣꯏꯅꯦ, ꯅꯣꯛꯀꯦꯅꯦꯍꯦ!" "ꯏꯃꯥ, ꯑꯩ ꯉꯁꯤꯗꯤ ꯇꯥꯆꯧ ꯑꯃꯗꯤ ꯇꯌꯥꯏꯒꯤ ꯃꯐꯝꯗ ꯀꯔꯤꯒꯨꯝꯕ ꯑꯃꯠꯇ ꯁꯦꯡꯗꯣꯛꯆꯒꯦ꯫ ꯑꯩꯅ ꯇꯧꯖꯈꯤꯕ ꯑꯔꯥꯟꯕꯁꯤꯡꯗꯨꯅ ꯑꯩꯅ ꯋꯥꯖꯕꯅꯤ꯫ ꯑꯩ ꯌꯥꯝꯅ ꯂꯥꯟꯈ꯭ꯔꯦ꯫ ꯇꯌꯥꯏ, ꯏꯅꯝꯃ ꯍꯤꯌꯥꯏꯅꯨ ꯌꯨꯝꯁꯤꯗ ꯄꯨꯁꯤꯟꯕꯤꯔꯣ꯫ ꯅꯆꯟꯅ ꯐꯠꯇꯕ ꯃꯤ ꯑꯃ ꯑꯣꯏꯔꯨꯕꯅ ꯏꯅꯝꯃ ꯑꯅꯤꯒꯤ ꯃꯐꯝꯗ ꯑꯩ ꯌꯥꯝꯅ ꯂꯥꯟꯈ꯭ꯔꯦ꯫ ꯅꯨꯃꯤꯠꯇꯣ ꯏꯅꯝꯃ ꯑꯅꯤꯒꯤ ꯃꯔꯥꯜ ꯀꯩꯁꯨ ꯂꯩꯇꯦ꯫ ꯑꯩꯅ ꯑꯩꯒꯤ ꯑꯄꯤꯛꯄ ꯋꯥꯈꯜꯅ ꯃꯔꯝ ꯑꯣꯏꯔꯒ ꯇꯥꯆꯧ ꯑꯃꯗꯤ ꯇꯌꯥꯏ ꯅꯈꯣꯏ ꯑꯅꯤꯒꯤ ꯃꯐꯝꯗ ꯑꯍꯦꯟꯕ ꯄꯥꯎ ꯀꯌꯥ ꯇꯝꯁꯤꯟꯗꯨꯅ ꯌꯨꯝꯁꯦ ꯀꯥꯏꯅꯅꯕ ꯁꯤꯟꯈꯤꯕꯅꯤ꯫ ꯃꯇꯝꯗꯨꯗ ꯑꯩꯒꯤ ꯊꯃꯣꯏꯗ ꯀꯩꯁꯨ ꯐꯥꯎꯈꯤꯗ꯭ꯔꯕꯁꯨ ꯍꯧꯖꯤꯛꯇꯤ ꯑꯩ ꯆꯞ ꯆꯥꯅ ꯏꯁꯥꯗ ꯐꯥꯎꯔꯦ꯫ ꯑꯩꯅꯅꯦ, ꯑꯩꯅ ꯃꯔꯝ ꯑꯣꯏꯔꯒꯅꯤ ꯏꯅꯝꯃ ꯁꯅꯥꯇꯣꯝꯕꯤꯒꯤ ꯄꯤꯕꯨꯛꯅꯨꯡꯗ ꯃꯤꯇꯝ ꯑꯣꯏꯅ ꯇꯝꯖꯈꯤꯕ ꯑꯉꯥꯡꯗꯣ ꯃꯥꯡꯍꯟꯈꯤꯕ꯫ ꯃꯗꯨ ꯐꯥꯎꯕ ꯑꯩ ꯀꯟꯖꯤꯟꯈꯤꯗꯦ꯫ ꯃꯗꯨꯒꯤ ꯃꯍꯩꯅ ꯉꯁꯤ ꯑꯩꯒꯤ ꯏꯁꯥꯒꯤ ꯃꯄꯥ ꯊꯤꯕ ꯐꯪꯗꯕꯅꯤ꯫ ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨ, ꯇꯥꯆꯧ꯫ ꯑꯁꯤ ꯍꯥꯏꯗꯨꯅ ꯊꯦꯝꯕꯤꯗꯨ ꯍꯤꯛ ꯍꯤꯛ ꯂꯥꯎꯅ ꯀꯞꯂꯛꯂꯝꯃꯤ꯫ ꯁꯅꯥꯇꯣꯝꯕꯤ ꯉꯁꯥꯏ ꯃꯈꯩ ꯇꯨꯃꯤꯟꯅ ꯑꯁꯨꯝ ꯌꯦꯡꯂꯝꯕꯗꯨ ꯉꯝꯁꯤꯜꯂꯛꯇ꯭ꯔꯗꯨꯅ ꯊꯦꯝꯕꯤꯒꯤ ꯃꯅꯥꯛꯇ ꯆꯪꯁꯤꯜꯂꯛꯇꯨꯅ ꯀꯣꯟꯁꯤꯟꯕꯤ꯫ ꯌꯥꯔꯦ, ꯌꯥꯔꯦ, ꯇꯣꯛꯂꯣ꯫ ꯅꯁꯥꯗꯣ ꯋꯥꯅꯕꯅꯤ꯫ ꯇꯣꯛꯂꯣ, ꯀꯞꯂꯅꯨ꯫ ꯏꯅꯝꯃ, ꯅꯆꯟꯒꯤ ꯏꯔꯥꯜꯁꯤꯡꯁꯦ ꯏꯅꯝꯃꯅ ꯑꯃꯨꯛꯇ ꯉꯥꯛꯄꯤꯌꯨ꯫ ꯑꯩ ꯌꯥꯝꯅ ꯂꯥꯜꯂꯦ, ꯏꯅꯝꯃ꯫ ꯑꯩ ꯌꯥꯝ ꯂꯥꯜꯂꯦ꯫ ꯑꯉꯥꯎꯕꯤ, ꯑꯩꯗꯤ ꯅꯪꯕꯨ ꯅꯍꯥꯟꯅ ꯉꯥꯛꯄꯤꯈ꯭ꯔꯦꯅ꯫ ꯏꯅꯝꯃꯗꯤ ꯅꯪꯅ ꯋꯥꯈꯜ ꯇꯥꯔꯛꯄ ꯉꯥꯏꯕꯅꯤ꯫ ꯇꯥꯆꯧ, ꯏꯅꯝꯃ, ꯍꯌꯦꯡ ꯑꯩꯒꯤ ꯏꯁꯥꯁꯤꯅ ꯇꯥꯏꯕꯪ ꯐꯥꯎꯔꯛꯂꯕ ꯀꯥꯟꯗ ꯅꯈꯣꯏ ꯑꯅꯤꯅ ꯑꯩꯒꯤ ꯏꯆꯥꯁꯦ ꯏꯆꯥ ꯁꯛꯇ ꯌꯣꯛꯄꯤꯌꯨ꯫ ꯑꯩꯕꯨ ꯃꯍꯥꯛꯀꯤ ꯃꯃꯥꯅꯦ ꯍꯥꯏꯕꯗꯣ ꯏꯆꯥꯒꯤ ꯃꯐꯝꯗ ꯍꯥꯏꯗꯣꯛꯄꯤꯔꯛꯀꯅꯨ꯫ ꯃꯅꯦ ꯑꯃ ꯑꯣꯏꯅ ꯑꯗꯨꯝ ꯎꯍꯟꯕꯤꯌꯨ꯫ ꯃꯁꯤꯅ ꯑꯩꯒꯤ ꯏꯔꯥꯜꯒꯤ ꯆꯩꯅꯥ ꯑꯣꯏꯖꯒꯦ꯫ ꯑꯁꯨꯝꯅ ꯃꯇꯝꯗꯤ ꯑꯁꯨꯝ ꯑꯁꯨꯝ ꯆꯠꯈꯤ꯫ ꯍꯤꯌꯥꯏꯅꯨꯁꯨ ꯌꯥꯏꯃꯅ ꯀꯧꯔꯨꯗꯨꯅ ꯌꯨꯝꯗ ꯄꯨꯟꯅ ꯂꯩꯃꯤꯟꯅꯔꯦ꯫ ꯊꯦꯝꯕꯤꯁꯨ ꯃꯍꯥꯛꯀꯤ ꯏꯃꯨꯡꯒꯤ ꯃꯤꯑꯣꯏꯁꯤꯡꯅ ꯃꯐꯝ ꯑꯃꯗ ꯂꯣꯟꯅ ꯊꯩꯗꯨꯅ ꯊꯝꯂꯒ ꯑꯉꯥꯡ ꯅꯨꯄꯥ ꯃꯆꯥ ꯃꯁꯛ ꯃꯇꯧ ꯐꯖꯕ ꯑꯃ ꯐꯪꯖꯈ꯭ꯔꯦ꯫ ꯆꯍꯤ ꯈꯔꯒꯤ ꯃꯇꯨꯡꯅꯤ, ꯃꯩꯔꯤꯗꯨ ꯊꯦꯝꯕꯤꯕꯨ ꯀꯧꯔꯒ ꯆꯦꯜꯂꯛꯏ꯫ "ꯅꯦꯅꯦ, ꯂꯥꯛꯑꯣ, ꯏꯃꯥꯅ ꯆꯥꯛ ꯂꯣꯏꯔꯦ, ꯆꯥꯔꯁꯤ ꯍꯥꯏꯌꯦ꯫" ꯊꯦꯝꯕꯤ ꯃꯩꯔꯤꯕꯨ ꯌꯦꯡꯗꯨꯅ ꯋꯥꯈꯜꯗ, "ꯏꯆꯥꯁꯦ ꯃꯃꯥ ꯑꯩꯕꯨ ꯅꯦꯅꯦ ꯍꯥꯏꯔꯤꯅꯦ꯫ ꯍꯣꯏꯗ, ꯃꯁꯤꯅꯕꯨ ꯍꯦꯟꯅ ꯅꯨꯡꯁꯤꯍꯜꯂꯦ ꯃꯃꯥꯏ ꯃꯆꯥꯁꯤꯒ꯫ ꯏꯅꯝꯃꯅ ꯊꯕꯛ ꯆꯠꯈ꯭ꯔꯕꯗꯤ ꯑꯩꯒꯅꯦ ꯑꯗꯨꯝ ꯂꯩꯒꯗꯧꯔꯤꯕꯁꯦ꯫ ꯏꯅꯝꯃꯗ ꯏꯃꯥ ꯍꯥꯏꯅ ꯀꯧꯖꯔꯁꯨ, ꯑꯩ ꯏꯆꯥꯒꯗꯤ ꯑꯗꯨꯝ ꯅꯛꯅꯔꯤꯗꯅ꯫ ꯅꯦꯅꯦ, ꯀꯩ ꯈꯜꯂꯤꯅꯣ? ꯑꯩꯁꯦ ꯐꯖꯕ꯭ꯔꯥ, ꯅꯦꯅꯦ? ꯐꯖꯩ꯫ ꯋꯥꯍꯩꯁꯤꯗ ꯃꯩꯔꯤꯗꯨ ꯍꯔꯥꯎꯅ ꯐ꯭ꯔꯪ ꯐ꯭ꯔꯪ ꯆꯣꯡꯗꯨꯅ ꯅꯣꯛꯆꯩ꯫ ꯑꯁꯨꯝꯅ ꯃꯇꯝꯗꯤ ꯂꯦꯞꯇꯅ ꯆꯠꯈꯤ꯫ ꯃꯩꯔꯤꯁꯨ ꯅꯣꯡꯃ ꯅꯣꯡꯃꯒꯤ ꯆꯥꯎꯔꯛꯂꯦ꯫ ꯊꯦꯝꯕꯤꯁꯨ ꯃꯆꯥꯒꯤ ꯃꯇꯧ ꯑꯗꯨꯕꯨ ꯌꯦꯡꯖꯗꯨꯅ ꯃꯌꯨꯝ ꯄꯥꯟꯗ ꯑꯗꯨꯃꯛ ꯃꯕꯨꯡ ꯃꯅꯝꯃꯁꯤꯡꯒ ꯂꯩꯈꯤ꯫